ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯪꯇ꯭ꯔꯤꯛ ꯂꯪꯅ ꯂꯩꯔꯝꯕ ꯏꯁꯤꯡꯗꯨ ꯁꯤꯗꯣꯛꯈꯤꯕꯗꯒꯤ ꯂꯩꯅꯥꯡꯒꯨꯝꯅ ꯂꯩꯍꯧꯏ꯫ ꯂꯩꯅꯥꯡ ꯃꯔꯛꯇꯨꯗ ꯃꯈꯜ ꯀꯌꯥꯒꯤ ꯂꯦꯝꯂꯩ ꯉꯥ ꯀꯌꯥꯅ ꯏꯉꯥꯎ ꯉꯥꯎꯅ ꯆꯦꯜꯂꯤ ꯆꯣꯡꯂꯤꯗꯣ꯫ ꯏꯁꯤꯡ ꯌꯥꯎꯗꯕꯒꯤ ꯂꯦꯝꯂꯩ ꯉꯥꯈꯩꯗ ꯃꯊꯣꯡ ꯃꯔꯥꯡ ꯈꯪꯗꯅ ꯉꯥꯎꯔꯤ꯫ ꯃꯗꯨꯀꯥꯟꯗꯨꯗ ꯇꯥꯏꯕꯪ ꯊꯋꯥꯏ ꯄꯥꯟꯕꯈꯩꯅ ꯂꯦꯝꯂꯩ ꯉꯥꯁꯤꯡꯗꯨ ꯐꯥꯔꯤ꯫ ꯂꯣꯏꯔꯦ ꯑꯃꯨꯛꯇꯣꯏꯕ, ꯉꯥꯒ ꯅꯝꯅꯕꯒꯤ ꯂꯩꯈꯣꯝ ꯂꯩꯅꯥꯡ ꯏꯇꯩ ꯏꯇꯩ ꯃꯔꯛꯇꯨꯗ ꯆꯥꯟꯅꯖꯕꯤ ꯃꯇꯥ ꯑꯅꯤꯗꯨꯁꯨ ꯌꯥꯎꯔꯤ, ꯊꯥꯔꯤꯛꯊꯥꯒ ꯂꯂꯩꯃꯒꯗꯣ꯫ ꯊꯥꯔꯤꯛꯊꯥꯅ, "ꯏꯇꯥ, ꯉꯥ ꯐꯥꯕ꯭ꯔꯕꯨꯅꯦ, ꯂꯩꯈꯣꯝ ꯉꯥꯛꯇ ꯉꯥꯏꯔꯦ ꯇꯧꯔꯤꯁꯦ꯫ ꯏꯕꯥꯅꯤꯁꯦ ꯊꯧ ꯂꯩꯇꯅ ꯊꯧ ꯊꯤꯕꯒ ꯆꯞ ꯃꯥꯟꯅꯩ꯫ ꯃꯤꯒꯤꯅ ꯉꯥ ꯃꯌꯥꯝ ꯐꯥꯏ, ꯏꯕꯥꯅꯤꯅ ꯂꯩꯈꯣꯝ ꯇꯩꯁꯤꯟꯕꯤ ꯁꯥꯟꯅ ꯂꯩꯔꯦ꯫ ꯁꯤ ꯀꯥꯔꯁꯤ ꯀꯥꯟꯅꯗꯦ, ꯑꯩ ꯌꯥꯝ ꯋꯥꯔꯦꯕ꯫ ꯉꯥ ꯐꯥꯗ꯭ꯔꯁꯨ ꯅꯨꯡꯉꯥꯏꯇ꯭ꯔꯣꯁꯦ? ꯑꯩꯗꯤ ꯁꯨꯃꯥꯏꯅ ꯇꯧꯕꯁꯦ ꯌꯥꯝ ꯅꯨꯡꯉꯥꯏꯕ꯫ ꯀꯥꯕꯒ ꯌꯥꯈꯤꯔꯣꯏꯀꯣ꯫ ꯍꯩꯃꯥ, ꯃꯤꯅ ꯉꯥ ꯐꯥꯔꯝꯗꯥꯏꯁꯤꯗ, ꯑꯁ, ꯈꯨꯠꯇꯒꯤ ꯂꯤꯊꯣꯛꯈ꯭ꯔꯦꯅꯦ꯫ ꯈꯤꯇꯪ ꯉꯥꯏꯗ ꯆꯥꯛꯏꯗ꯫ ꯃꯁꯤꯗꯤꯕꯀꯣ, ꯑꯩ ꯑꯗꯨꯝ ꯂꯩꯈꯣꯝ ꯃꯔꯛꯇ ꯂꯩꯒꯦꯀꯣ꯫ ꯅꯪ ꯉꯥ ꯇꯥꯟꯅꯕꯗꯣ ꯌꯦꯡꯒꯦꯕ ꯑꯩ꯫" ꯑꯁꯤ ꯍꯥꯏꯗꯨꯅ ꯊꯥꯔꯤꯛꯊꯥꯅ ꯂꯂꯩꯃꯗꯣ ꯃꯈꯨꯠ ꯇꯥꯞ ꯂꯥꯎꯅ ꯄꯥꯏꯗꯨꯅ ꯆꯤꯡꯈꯠꯂꯛꯄꯗ ꯍꯦꯛ ꯊꯧꯖꯥꯜꯒ ꯊꯦꯡꯒꯥꯏꯔꯝꯃꯤ꯫ ꯂꯩꯈꯣꯝ ꯏꯇꯩ ꯇꯩꯔꯒ ꯃꯤꯉꯣꯟꯗ ꯊꯦꯡꯖꯤꯜꯂꯨꯔꯕꯅꯤꯅ ꯐꯖꯔꯦ꯫ ꯊꯧꯖꯥꯜ ꯁꯨꯛꯂꯞꯅ ꯃꯃꯥꯏꯗꯨ ꯅꯣꯡꯈꯠꯂꯛꯇꯕꯤꯗ, "ꯑꯁ, ꯑꯩꯅ ꯊꯦꯡꯉꯤꯅ ꯈꯔ ꯊꯨꯅ ꯂꯥꯛꯑꯒ ꯑꯃꯨꯛ ꯂꯩꯈꯣꯝ ꯉꯥꯛꯇ ꯉꯥꯏꯔꯦ꯫ ꯑꯩꯗꯤꯕꯀꯣ, ꯈꯪꯉꯕꯅꯦ, ꯑꯩꯅ ꯉꯁꯤꯁꯦ ꯃꯥꯡꯒꯣꯜ ꯑꯣꯏꯔꯣꯏ ꯈꯪꯉꯕꯅꯦꯕ꯫ ꯃꯁꯤꯒꯤ ꯃꯨꯊꯤꯁꯦ ꯃꯔꯩ ꯃꯔꯥ ꯌꯥꯝ ꯇꯧꯋꯦ꯫ ꯊꯕꯛ ꯑꯃ ꯆꯠꯁꯦ ꯍꯥꯏꯕꯗ꯫ ꯍꯦꯔꯦ ꯏꯇꯥꯎ, ꯑꯩꯉꯣꯟꯗꯒ ꯊꯪꯖꯤꯜꯂꯛꯀꯅꯨ꯫ ꯈꯔ ꯃꯔꯩ ꯇꯧꯔꯁꯨ ꯅꯣꯡꯃꯇ ꯅꯪꯅ ꯍꯥꯏꯕꯗ ꯏꯟꯗꯕ ꯌꯥꯎꯕ꯭ꯔꯣ ꯑꯩꯕꯣ? ꯅꯪꯉꯣꯟꯗ ꯂꯣꯏ ꯇꯥꯏꯁꯤꯟꯅꯔꯛꯀꯅꯤ ꯉꯁꯤꯀꯣ꯫" ꯊꯥꯔꯤꯛꯊꯥꯅ, "ꯏꯕꯣꯡ, ꯁꯣꯏꯈ꯭ꯔꯦ, ꯁꯥꯎꯅꯨꯀꯣ, ꯑꯩꯈꯣꯏꯗꯣ ꯎꯍꯧꯗ ꯇꯧꯕꯅꯦꯕ꯫" ꯊꯧꯖꯥꯜ ꯃꯉꯛꯇꯣ ꯍꯥꯏꯒꯠꯂꯛꯇꯨꯅ ꯁꯥꯎꯅ ꯉꯥꯡꯒꯦ ꯇꯧꯕꯗ ꯂꯂꯩꯃꯗꯣ ꯍꯦꯛ ꯎꯔꯨꯏ꯫ ꯂꯂꯩꯃ ꯂꯩꯈꯣꯝ ꯏꯇꯩ ꯇꯩꯈꯩ ꯇꯥꯔꯛꯂꯤꯕ ꯃꯁꯥꯏꯀꯥꯗꯨ ꯍꯥꯏꯒꯠꯂꯤ꯫ ꯊꯧꯖꯥꯜꯅ, "ꯁꯥꯎꯗꯦꯗ, ꯁꯥꯎꯗꯦ, ꯀꯩꯒꯤ ꯁꯥꯎꯗꯣꯏꯅꯣ? ꯀꯩꯅꯣ, ꯃꯁꯛ ꯈꯨꯅꯨꯡꯁꯤꯁꯦ꯫ ꯁꯥꯎꯒꯦ ꯇꯧꯕꯁꯨ ꯁꯥꯎꯕ ꯉꯝꯗ꯭ꯔꯦ ꯃꯁꯤ ꯎꯕꯗ꯫ ꯑꯃꯁꯦ, ꯃꯁꯤ ꯑꯣꯏꯔꯝꯃꯗꯤ ꯁꯥꯎꯒꯦ ꯇꯧꯕꯅꯤ꯫ ꯁꯛꯁꯦ ꯌꯥꯝ ꯍꯥꯎꯇꯦꯕ꯫" ꯊꯥꯔꯤꯛꯊꯥ ꯋꯥꯈꯜꯗ, "ꯍꯣꯏ ꯃꯥ, ꯀꯩ ꯈꯨꯐꯖꯅꯣ ꯁꯤꯗꯤ꯫ ꯉꯥꯎꯏ꯫ ꯁꯥꯎꯅꯤꯡꯉꯁꯨ ꯑꯩ ꯎꯕꯗ ꯁꯥꯎꯕ ꯉꯝꯗ꯭ꯔꯤ ꯑꯣꯏꯔꯝꯅꯤ ꯃꯥꯏꯁꯦ꯫ ꯁꯤꯗꯤ ꯑꯩꯅꯦ ꯄꯥꯝꯒꯦ ꯇꯧꯔꯛꯏꯗ ꯇꯧꯔꯤꯁꯦ꯫ ꯑꯃꯨꯛꯇꯕꯨ ꯎꯗ꯭ꯔꯤꯅꯦ ꯃꯁꯤꯒꯤ ꯅꯨꯄꯥꯁꯦ꯫ ꯃꯁꯤꯗꯤ ꯑꯩꯅꯦ ꯏꯔꯥꯡ ꯃꯤꯅꯣꯛ ꯅꯣꯛꯁꯤꯟꯒꯦ꯫ ꯃꯥꯅꯒ ꯑꯩꯒꯤ ꯅꯨꯄꯥ ꯑꯣꯏꯗꯨꯅ ꯂꯨꯍꯣꯡ ꯐꯥꯟꯗ ꯐꯝꯂꯒ ꯑꯩꯕꯨ ꯊꯣꯔꯛꯄ ꯉꯥꯏꯕꯗꯣ, ꯑꯗꯒꯤ ꯑꯩꯅꯒ ꯊꯣꯛꯂꯛꯑꯒ ꯏꯈꯨꯠꯁꯤꯅ ꯂꯦꯡꯖꯕ ꯀꯨꯟꯗꯣ ꯄꯔꯦꯡꯗꯣ ꯃꯥꯒꯤ ꯉꯛꯁꯝꯗ꯫" ꯊꯧꯖꯥꯜꯅ, "ꯑꯁ, ꯀꯔꯤ ꯃꯤꯅꯣꯛꯅꯣ ꯇꯧꯔꯤꯁꯤꯅ? ꯍꯩꯅꯗꯦ꯫ ꯃꯥꯒꯤꯁꯤ ꯏꯔꯥꯡ ꯃꯤꯅꯣꯛ ꯅꯣꯛꯂꯤꯕ ꯀꯥꯏꯗꯨꯅꯤꯅꯦ꯫ ꯍꯩꯅꯗꯦ ꯑꯁꯦꯡꯕ꯫ ꯁꯛꯅꯤꯅ ꯁꯤꯇꯥ ꯁꯪꯕ ꯍꯤꯡꯆꯥꯕꯤꯗꯣ ꯍꯦꯛ ꯃꯥꯟꯈꯩ꯫ ꯅꯣꯛꯍꯟꯅꯤꯡꯕ ꯃꯤꯁꯤꯅ ꯅꯣꯛꯂꯛꯇꯦ, ꯅꯣꯛꯍꯟꯅꯤꯡꯗꯕ ꯃꯤꯅ ꯅꯣꯛ ꯂꯩꯔꯦ꯫ ꯑꯩꯗꯤ ꯆꯠꯍꯧꯔꯒꯦ, ꯆꯠꯍꯧꯔꯒꯦ ꯍꯥꯏꯁꯤꯅꯤ꯫ ꯑꯗꯣ ꯃꯁꯤ ꯐꯗꯤ ꯐꯖꯩꯌꯦ꯫ ꯍꯌꯦꯡꯈꯩ ꯁꯪ ꯂꯥꯛꯇꯥꯔꯦ꯫" ꯃꯨꯊꯤꯅ, "ꯑꯦ, ꯁꯤꯗꯤ ꯏꯇꯥꯎ ꯊꯧꯖꯥꯜꯅ ꯍꯥꯟꯈꯤꯕ ꯇꯥꯔꯦ꯫ ꯑꯩ ꯍꯥꯟꯅ ꯍꯥꯏꯍꯧꯕꯅ ꯐꯅꯤ꯫ ꯉꯁꯤ ꯐꯥꯎꯗ ꯃꯥꯃꯨꯛ ꯐꯖꯕ ꯑꯃꯨꯛꯇ ꯊꯦꯡꯅꯗ꯭ꯔꯤ꯫ ꯉꯥꯎꯈ꯭ꯔꯦ ꯑꯩꯒꯤ ꯋꯥꯈꯜ ꯊꯃꯣꯏꯅ ꯂꯥꯏꯔꯦꯝꯕꯤꯒꯨꯝ ꯅꯤꯡꯊꯤꯕ ꯃꯥꯁꯤ ꯎꯕꯗ꯫ ꯁꯤꯕꯨ ꯇꯥꯏꯕꯪ ꯃꯤꯑꯣꯏꯕꯔꯥ ꯅꯠꯇ꯭ꯔꯒ ꯂꯥꯏꯔꯦꯝꯕꯤꯔꯥ? ꯂꯥꯏꯔꯦꯝꯕꯤ ꯑꯣꯏꯔꯁꯨ ꯑꯩꯒꯤ ꯑꯣꯏꯗꯤ ꯌꯥꯗ꯭ꯔꯦ꯫" ꯑꯁꯨꯝꯅ ꯃꯈꯣꯏ ꯑꯍꯨꯝꯗꯨ ꯌꯦꯡꯅ ꯌꯦꯡꯅꯗꯅ ꯂꯩ꯫ ꯃꯔꯛꯇꯨꯗ ꯂꯩꯃ ꯈꯛꯇꯪꯗꯤ ꯀꯔꯤꯁꯨ ꯈꯟꯗꯦ꯫ ꯃꯥꯗꯤ ꯀꯥꯛꯐꯩ ꯆꯤꯛꯂꯛꯄꯒꯤ ꯀꯣꯏꯂꯥꯎ ꯂꯥꯎꯔꯛꯏ꯫ ꯂꯂꯩꯃꯅ ꯂꯥꯎꯔꯛꯄꯗ ꯚꯥꯞꯀ ꯁꯥꯒꯠꯂꯝꯕꯁꯤꯡꯗꯨ ꯄꯨꯝꯆꯥꯏ ꯆꯥꯏꯅꯔꯝꯃꯤ꯫ "ꯑꯣꯏꯃꯥ! ꯀꯥꯛꯐꯩꯅꯦ! ꯀꯥꯛꯐꯩ! ꯑꯌꯣ! ꯀꯥꯛꯐꯩ ꯆꯤꯛ! ꯊꯥꯔꯤꯛꯊꯥ, ꯂꯥꯛꯑꯣꯕ! ꯆꯠꯁꯤ ꯂꯥꯛꯑꯣꯁꯦ! ꯀꯥꯛꯐꯩ ꯆꯤꯛꯑꯦ!" ꯊꯥꯔꯤꯛꯊꯥ ꯈꯪꯄ꯭ꯔꯦꯛ ꯈꯪꯗꯨꯅ, "ꯑꯁ! ꯋꯥꯈꯜꯒ ꯄꯨꯝꯆꯥꯏ! ꯃꯤꯅ ꯀꯨꯟꯗꯣ ꯍꯨꯛꯑꯝꯗꯥꯏꯗ ꯐꯔꯛ ꯐꯨꯕꯤꯁꯤꯗꯤ!" "ꯍꯥ? ꯀꯅꯥꯗ ꯀꯨꯟꯗꯣ ꯍꯨꯛꯑꯝꯗꯥꯏꯗ?" "ꯑꯁ, ꯀꯩꯁꯨ ꯅꯠꯇꯦ꯫ ꯂꯥꯛꯑꯣ, ꯌꯨꯝꯗ ꯆꯠꯁꯦꯕ꯫ ꯏꯀꯥꯏꯕꯅ ꯁꯤꯔꯦꯗ ꯇꯧꯔꯤꯁꯦ꯫ ꯏꯕꯨꯡꯁꯥ, ꯑꯃꯁꯦ ꯀꯥꯛꯐꯩ ꯆꯤꯛꯏ, ꯑꯗꯨꯅ ꯆꯠꯂꯦꯍꯦ, ꯁꯥꯎ ꯌꯥꯗꯦ꯫ ꯂꯩꯈꯣꯝ ꯈꯔꯗꯤ ꯇꯩꯍꯜꯂꯝꯃꯤ꯫ ꯍꯣꯔꯦꯟ ꯅꯌꯨꯝꯗ ꯏꯔꯦꯟꯖꯅ ꯁꯨꯗꯣꯛꯎꯀꯣ꯫" ꯂꯂꯩꯃ, ꯁꯥꯅꯧ ꯑꯃꯗꯤ ꯃꯦꯝꯆꯥꯒꯤ ꯅꯥꯏꯇꯣꯝ ꯌꯥꯎꯖꯕꯤ ꯃꯆꯥ ꯅꯤꯉꯣꯜꯅꯤ꯫ ꯂꯂꯩꯃ ꯏꯪꯅ ꯐꯖꯩ, ꯅꯤꯡꯊꯤ, ꯅꯨꯡꯉꯥꯏ ꯌꯥꯏꯐꯕ ꯏꯃꯨꯡꯒꯤ ꯃꯆꯥꯅꯤ꯫ ꯊꯥꯔꯤꯛꯊꯥ, ꯂꯂꯩꯃꯒꯤ ꯃꯃꯥ ꯃꯄꯥꯅ ꯃꯆꯥ ꯁꯛꯅ ꯌꯣꯛꯄꯅꯤ꯫ ꯊꯥꯔꯤꯛꯊꯥꯒꯤ ꯃꯃꯥ ꯃꯄꯥ ꯂꯩꯈꯤꯗ꯭ꯔꯦ꯫ ꯊꯥꯔꯤꯛꯊꯥ, ꯂꯂꯩꯃꯒꯤ ꯆꯥꯟꯅꯖꯕꯤ ꯃꯇꯥꯅꯤ꯫ ꯑꯅꯤꯁꯤꯒꯤ ꯅꯨꯡꯁꯤꯅꯕꯗꯤ ꯍꯥꯏ ꯀꯥꯟꯅꯗꯦ꯫ ꯉꯥꯏꯍꯥꯛꯇ ꯎꯅꯗꯅ ꯂꯩꯕ ꯉꯝꯅꯗꯦ꯫ ꯊꯥꯔꯤꯛ ꯊꯥꯒ ꯂꯂꯩꯃꯒ ꯁꯨꯃꯥꯡꯗ ꯐꯧ ꯁꯨꯏ꯫ ꯃꯗꯨꯗ ꯁꯨꯛꯅ ꯁꯨꯗꯔꯛꯄꯗ ꯂꯂꯩꯃꯒꯤ ꯈꯣꯡꯗ ꯑꯣꯏꯅ ꯁꯨꯗꯔꯛꯏ꯫ ꯑꯌꯣ ꯃꯥ! ꯑꯁ! ꯀꯩꯅꯣꯝ ꯇꯧꯔꯦ꯫ ꯑꯌꯣ! ꯊꯥꯔꯤꯛ ꯊꯥ ꯄꯥꯈꯠꯅ, "ꯏꯇꯥ, ꯁꯦ, ꯁꯣꯛꯄ꯭ꯔꯣ? ꯀꯥꯏꯗ ꯁꯣꯛꯀꯦ? ꯑꯁ, ꯁꯤꯗꯤ ꯏ ꯉꯥꯛꯇ ꯉꯥꯏꯔꯦ꯫ ꯑꯩ ꯏꯁꯤꯡ ꯂꯧꯔꯨꯒꯦ꯫" ꯏꯁꯤꯡꯗꯨ ꯂꯧꯔꯨꯗꯨꯅ, "ꯁꯦ, ꯅꯪꯕꯨ ꯀꯩꯁꯨ ꯇꯧꯗ꯭ꯔꯕꯕ? ꯑꯁ, ꯌꯥꯝ ꯅꯥꯔꯝꯃꯅꯤ ꯇꯧꯔꯤꯁꯦ꯫" "ꯌꯥꯝ ꯅꯥꯏ, ꯎꯍꯧꯗ꯭ꯔꯦ꯫ ꯅꯥꯃꯤꯠ ꯌꯥꯝ ꯊꯛꯑꯦꯕ꯫ ꯁꯦ, ꯁꯤꯗ ꯇꯨꯃꯤꯟ ꯐꯝꯃꯨ꯫ ꯑꯩ ꯁꯨꯔꯛꯀꯦꯀꯣ, ꯅꯈꯣꯡꯗꯣ ꯂꯦꯡꯒꯅꯨ꯫ ꯏ ꯑꯃꯨꯛ ꯊꯣꯔꯛꯀꯅꯤ꯫" ꯊꯥꯔꯤꯛ ꯊꯥꯒꯤ ꯄꯥꯈꯠꯄꯗꯨ ꯎꯕꯗ ꯂꯂꯩꯃ ꯑꯅꯥꯕꯒ ꯀꯥꯎꯗꯨꯅ, "ꯅꯪꯅ ꯄꯥꯈꯠꯆꯕ ꯅꯇꯧꯁꯤ ꯎꯕꯗ ꯑꯩꯅꯦ ꯑꯅꯥꯕꯒ ꯂꯣꯏ ꯐꯔꯦꯀꯣ꯫ ꯅꯪ ꯑꯃꯨꯛ ꯑꯩ ꯌꯦꯡꯕꯗ ꯁꯣꯛꯀꯅꯤ꯫ ꯏꯔꯦꯟꯖꯅ ꯇꯧꯀꯣ꯫ ꯑꯩ ꯉꯥꯏꯕꯤꯗꯣꯏꯅꯤ ꯑꯩꯈꯣꯏ ꯏꯇꯥꯁꯦ꯫ ꯅꯌꯥꯗꯣ ꯍꯤꯒꯠꯀꯅꯨ꯫ ꯑꯩꯈꯣꯏꯗꯤ ꯅꯪꯗꯧꯅ ꯃꯤꯠꯁꯦ ꯊꯛꯇꯕꯗꯣ꯫ ꯋꯥꯔꯦ, ꯋꯥ ꯌꯥꯝꯅ ꯉꯥꯡꯒꯅꯨ꯫ ꯅꯪꯅ ꯅꯥꯔꯒ ꯑꯩ ꯑꯣꯏꯅ ꯆꯩꯅꯥ ꯐꯪꯉꯤ꯫" ꯅꯣꯡꯃ ꯅꯤꯅꯤ ꯍꯧꯈ꯭ꯔꯦ, ꯂꯂꯩꯃ ꯅꯥꯔꯝꯃꯤ꯫ ꯂꯂꯩꯃꯅ ꯅꯥꯕ ꯎꯕꯗ ꯊꯥꯔꯤꯛ ꯊꯥ ꯋꯥꯈꯜ ꯌꯥꯝꯅ ꯅꯨꯡꯉꯥꯏꯔꯝꯗꯦ꯫ ꯂꯂꯩꯃꯒꯤ ꯃꯅꯥꯛꯇ ꯑꯗꯨꯃꯛ ꯂꯩ꯫ "ꯏꯇꯥ, ꯁꯤ, ꯅꯪꯕꯨ ꯆꯥꯛꯁꯤ ꯈꯤꯇ ꯆꯥꯁꯦꯕ꯫ ꯅꯪꯅ ꯆꯥꯛ ꯆꯥꯔꯛꯇ꯭ꯔꯤꯁꯦ ꯅꯨꯃꯤꯠ ꯅꯤꯅꯤ ꯁꯨꯔꯦ꯫ ꯏꯃꯥꯁꯨ ꯆꯥꯛ ꯆꯥꯁꯤ ꯌꯥꯗ꯭ꯔꯦ꯫" "ꯏꯇꯥ, ꯑꯩ ꯆꯥꯅꯤꯡꯗ ꯇꯧꯕꯅꯤ꯫" "ꯏꯇꯥ ꯑꯗꯨꯝ ꯆꯥꯔꯣ, ꯑꯩ ꯏꯁꯥ ꯉꯝꯗ ꯇꯧꯔꯤꯅꯤ꯫" "ꯑꯩꯁꯨ ꯈꯪꯉꯤ ꯅꯪ ꯅꯁꯥ ꯉꯝꯗꯦ ꯍꯥꯏꯕ꯫ ꯑꯗꯨꯒꯤꯅꯤ ꯆꯥꯛ ꯆꯥꯁꯤ ꯍꯥꯏꯔꯤꯁꯤ꯫ ꯑꯩꯁꯨ ꯅꯪꯅ ꯆꯥꯛ ꯆꯥꯗ꯭ꯔꯗꯤ ꯆꯥꯔꯣꯏ꯫ ꯅꯪꯅ ꯁꯨꯝꯅ ꯁꯨꯝ ꯇꯧꯔꯒ ꯂꯩꯔꯒ ꯑꯩ ꯅꯨꯡꯉꯥꯏꯔꯝꯅꯤ ꯈꯟꯕ꯭ꯔꯣ? ꯁꯤ, ꯑꯩꯅ ꯏꯜꯂꯤꯕ ꯆꯥꯛꯁꯦ ꯆꯥꯎꯑꯣꯕ꯫" "ꯀꯩꯒꯤ ꯀꯞꯄꯤꯅꯣ? ꯑꯗꯨꯝꯅ ꯀꯞꯀꯅꯨ, ꯑꯩ ꯀꯞꯅꯤꯡꯉꯤ꯫" "ꯅꯪꯗꯤ ꯑꯩꯅ ꯍꯥꯏꯕꯁꯨ ꯌꯥꯗꯦ꯫ ꯁꯤ, ꯑꯩ ꯅꯪꯅ ꯍꯥꯏꯕ ꯌꯥꯔꯒꯦ꯫ ꯆꯥꯛꯇꯨ ꯏꯜꯂꯣ, ꯑꯩ ꯆꯥꯔꯒꯦ꯫ ꯑꯗꯨꯃꯥꯏꯅ ꯆꯥꯎꯑꯣꯕ, ꯑꯗꯨ ꯑꯣꯏꯔꯗꯤ ꯐꯔꯅꯤ꯫ ꯑꯗꯣ ꯑꯩ ꯑꯣꯏꯀꯣ, ꯏꯜꯂꯛꯑꯅꯨ꯫ ꯁꯤ, ꯁꯤꯝꯇꯪꯒ꯫ ꯅꯪꯒꯤ ꯅꯤꯡꯉꯥꯏꯁꯤꯗꯤꯕ꯫ ꯑꯩꯅꯦ ꯑꯅꯥꯕꯒ ꯂꯣꯏ ꯀꯥꯎꯔꯦ꯫" ꯃꯦꯝꯆꯥ ꯆꯪꯂꯛꯏ꯫ "ꯏꯁ, ꯀꯜꯂꯛꯆꯩꯗ꯫ ꯏꯆꯥ ꯑꯅꯤꯒꯤ ꯅꯨꯡꯁꯤꯅꯕꯁꯤ ꯎꯕꯗ ꯍꯌꯦꯡꯅꯦ ꯅꯌꯨꯝꯗ ꯀꯩ ꯄꯥꯜꯂꯁꯨ ꯅꯇꯥ ꯑꯅꯤꯒꯤ ꯅꯨꯡꯁꯤ ꯃꯔꯤꯁꯦ ꯊꯥꯗꯠꯀꯅꯨꯀꯣ꯫ ꯑꯩꯅ ꯍꯥꯏꯕꯗꯤ ꯆꯥꯛꯀꯁꯦ ꯆꯥꯎ ꯌꯥꯄꯣꯟꯇꯦ꯫ ꯃꯇꯥꯁꯤꯅ ꯏꯜꯂꯗꯤ ꯆꯥꯔꯤꯅꯤꯁꯦ꯫" "ꯏꯃꯥ, ꯑꯗꯨꯕꯨꯔꯣ? ꯃꯁꯦ ꯑꯩꯅ ꯆꯥꯛ ꯏꯟꯗ꯭ꯔꯗꯤ ꯆꯥꯔꯣꯏꯅ ꯅꯤꯡꯉꯥꯏ ꯇꯧꯔꯤꯕ, ꯑꯗꯨꯒꯤꯅꯤ ꯑꯩꯅ ꯏꯜꯂꯤꯁꯦ꯫ ꯏꯃꯥ, ꯑꯩꯈꯣꯏꯁꯨꯅꯦ, ꯏꯇꯥ ꯏꯕꯥꯅꯤꯁꯦ ꯅꯨꯄꯥ ꯑꯃꯠꯇꯗ ꯌꯨꯝ ꯄꯨꯂꯞ ꯄꯥꯟꯁꯦ ꯍꯥꯏꯅꯤꯡꯅꯤ꯫ ꯑꯗꯨ ꯑꯣꯏꯔꯗꯤ ꯍꯌꯦꯡ ꯑꯗꯨꯝ ꯄꯨꯟꯁꯤꯒꯤ ꯂꯩꯃꯤꯟꯅꯔꯅꯤ꯫ ꯀꯩꯒꯤꯅꯣ ꯈꯪꯗꯦ, ꯑꯩꯗꯤ ꯑꯩꯈꯣꯏ ꯏꯇꯥꯁꯦ ꯎꯗ꯭ꯔꯗꯤ ꯂꯩꯕ ꯉꯝꯗꯦꯕ꯫" ꯂꯂꯩꯃꯅ, "ꯀꯔꯤ? ꯃꯥꯅ ꯆꯥꯗ ꯌꯥꯔꯣꯏ ꯍꯥꯏꯔꯒ ꯅꯝꯗꯅ ꯀꯞꯁꯤ ꯂꯥꯎꯁꯤꯟꯅꯔꯒ ꯄꯤꯖꯔꯒ ꯃꯁꯤꯀꯣ? ꯑꯗꯨꯗꯤ ꯅꯪ ꯅꯨꯄꯥꯗꯨ ꯊꯤꯔꯣ, ꯏꯕꯥꯅꯤ ꯄꯨꯂꯞ ꯂꯩꯕ ꯌꯥꯕ ꯅꯨꯄꯥ, ꯏꯕꯥꯅꯤ ꯂꯧꯕ ꯉꯝꯒꯗꯕ ꯅꯨꯄꯥꯗꯣ꯫" "ꯊꯤꯗ, ꯑꯉꯥꯎꯕꯤꯁꯤꯗꯤ, ꯅꯣꯏ ꯑꯅꯤꯅ ꯉꯥꯡꯕ ꯋꯥꯁꯤꯗꯤ꯫ ꯍꯣ, ꯊꯤꯌꯨ, ꯊꯤꯌꯨ, ꯊꯤꯌꯨꯀꯣ, ꯃꯥꯏ ꯐꯪꯖꯅꯤ꯫ ꯑꯗꯨ ꯂꯂꯩ, ꯅꯪꯕꯨ ꯈꯔ ꯐꯔꯕ꯭ꯔꯣ?" "ꯏꯃꯥ, ꯐꯔꯦꯗ꯫ ꯑꯩꯈꯣꯏ ꯉꯥꯡꯕꯒ ꯅꯣꯛꯄꯒꯁꯤꯅꯅꯦ, ꯏꯅꯥꯛꯇ ꯂꯩꯔꯕꯅꯤꯅ ꯃꯍꯥꯛꯄꯨ ꯎꯔꯗꯤ ꯐꯩ ꯍꯥꯏꯗꯨꯅꯤ꯫" "ꯑꯣ, ꯑꯗꯨꯗꯤ ꯑꯩ ꯆꯠꯂꯒꯦ꯫ ꯅꯪ ꯑꯗꯨꯃꯥꯏ ꯍꯥꯏꯔꯗꯤ ꯅꯇꯣꯝ ꯂꯩꯍꯧ ꯅꯪ꯫" "ꯑꯁ, ꯏꯇꯥ, ꯅꯪꯁꯤꯗꯤ ꯃꯤꯅ ꯐꯥꯒꯤꯒꯦ ꯍꯥꯏꯔꯒ ꯑꯁꯦꯡꯕꯩꯅꯦꯕ꯫ ꯅꯪ ꯎꯔꯗꯤ ꯈꯔ ꯐꯩ ꯍꯥꯏꯕ ꯏꯇꯥ꯫ ꯅꯪꯅꯦ ꯑꯩꯕꯨ ꯊꯥꯗꯣꯛꯀꯅꯨꯀꯣ꯫" "ꯍꯣ ꯑꯉꯥꯎꯕꯤ, ꯑꯩꯁꯨ ꯐꯥꯒꯤ ꯇꯧꯕꯅꯤ꯫ ꯅꯁꯥ ꯉꯝꯗꯕ ꯅꯪꯕꯨ ꯊꯥꯗꯣꯛꯇꯨꯅ ꯑꯩ ꯀꯩꯁꯨ ꯆꯠꯂꯣꯏ꯫ ꯑꯩꯒꯤ ꯏꯇꯥ ꯆꯥꯟꯅꯕꯤ, ꯂꯦꯝꯖꯕꯤ, ꯏꯪꯖ ꯇꯞꯆꯕꯤ꯫" ꯃꯇꯥ ꯑꯅꯤꯁꯤ ꯑꯃꯅ ꯑꯃꯕꯨ ꯌꯥꯝꯅ ꯈꯝꯕꯟꯅꯩ꯫ ꯃꯤꯗꯣꯛꯀ ꯄꯨꯟꯕ ꯌꯥꯗꯦ, ꯑꯃꯅ ꯑꯃꯗ ꯋꯥꯔꯧꯅꯩ꯫ ꯌꯥꯝꯅ ꯅꯨꯡꯁꯤ ꯆꯥꯟꯅꯩ, ꯂꯩꯃꯤꯟꯅꯩ꯫ ꯍꯥꯏꯅꯔꯝꯃꯤ ꯈꯨꯟꯖꯥꯁꯤꯡꯅ ꯃꯇꯥ ꯑꯅꯤꯒꯤ ꯅꯨꯡꯁꯤꯅꯕꯗꯣ꯫ ꯅꯨꯡꯊꯤꯜꯅꯤ꯫ ꯃꯗꯨꯕꯨ ꯀꯥꯏꯗ ꯂꯩꯕꯖꯥꯠꯅꯣ? ꯌꯨꯝꯗꯁꯨ ꯂꯩꯇꯦꯕ꯫ ꯍꯩꯒ ꯍꯧꯔꯝꯗꯕꯤ ꯌꯥꯝ ꯆꯠꯂꯦꯕ꯫ ꯅꯨꯡꯉꯥꯏꯅꯤꯕꯨ ꯉꯁꯤ ꯃꯗꯣꯝꯗ ꯆꯠꯅꯤꯡꯕ ꯊꯤꯔꯨꯒꯦ ꯈꯪꯅꯤ꯫ ꯂꯂꯩꯃ ꯃꯣꯏꯒ ꯂꯦꯡꯒꯥ ꯑꯣꯏꯕ ꯂꯩꯁꯥꯕꯤ ꯈꯔꯒ ꯃꯌꯥ ꯍꯤꯒꯠ ꯍꯤꯒꯠꯇꯅ ꯂꯥꯛꯄꯗꯨ ꯎꯏ꯫ "ꯑꯣ, ꯑꯩꯅ ꯍꯩꯒ ꯍꯧꯔꯝꯗꯦ ꯍꯥꯏꯁꯤꯗꯤ ꯑꯁꯤꯒꯤ ꯌꯥ ꯆꯔꯣꯡ ꯃꯌꯥꯝꯁꯤꯒ ꯅꯣꯛꯃꯤꯟꯅꯗꯅ ꯆꯠꯄꯒꯤ ꯑꯣꯏꯔꯦ꯫ ꯌꯥꯝ ꯐꯠꯇꯦ ꯍꯥꯏꯁꯤꯅꯤ꯫ ꯃꯥꯅ ꯍꯩꯒ ꯍꯧꯔꯝꯗꯗꯅ ꯃꯇꯣꯝ ꯆꯠꯄ ꯑꯩꯉꯣꯟꯗꯒꯤ ꯌꯥ ꯆꯔꯣꯡꯁꯤꯡꯁꯤꯅ ꯍꯦꯟꯈ꯭ꯔ ꯃꯥꯜꯂꯦ꯫" ꯊꯥꯔꯤꯛꯊꯥꯅ ꯋꯥꯔꯧꯅ ꯃꯃꯥꯏ ꯂꯩꯊꯣꯛꯈꯤꯕꯗꯨ ꯎꯏ꯫ ꯂꯂꯩꯃ ꯆꯦꯟꯁꯤꯜꯂꯛꯇꯨꯅ ꯊꯥꯔꯤꯛꯊꯥꯗ ꯊꯦꯝꯃꯤ꯫ "ꯏꯇꯥ, ꯀꯩꯗꯧꯔꯒꯦ? ꯅꯪ ꯁꯥꯎꯔꯤꯔꯣ? ꯁꯦ, ꯁꯥꯎꯅꯨꯕ꯫ ꯀꯩꯒꯤ ꯁꯥꯎꯔꯤꯅꯣ?" "ꯌꯥꯔꯦ, ꯊꯦꯝꯕꯤꯔꯛꯀꯅꯨ꯫ ꯑꯩꯉꯣꯟꯗꯒꯤ ꯌꯥ ꯆꯔꯣꯡꯁꯤꯡꯁꯤꯅ ꯍꯦꯜꯂꯤꯕ ꯅꯠꯇ꯭ꯔꯣ? ꯆꯠꯈ꯭ꯔꯣ, ꯆꯠꯂꯣ꯫ ꯅꯪ ꯃꯣꯏꯒ ꯄꯨꯜꯂꯨꯆꯣ꯫ ꯑꯩꯒ ꯄꯨꯟꯗ꯭ꯔꯁꯨ ꯌꯥꯏ꯫ ꯀꯧꯔꯛꯀꯅꯨ ꯅꯪ꯫" "ꯑꯩ ꯃꯣꯏꯒ ꯄꯨꯟꯕ ꯅꯠꯇꯤꯌꯦ꯫" "ꯌꯥꯔꯦ, ꯍꯥꯏꯔꯛꯑꯅꯨ꯫ ꯍꯧꯖꯤꯛꯇ ꯅꯣꯛ ꯅꯣꯛꯇꯅ ꯂꯥꯛꯏꯗꯨꯅ ꯑꯩ ꯃꯣꯏꯒ ꯄꯨꯟꯕ ꯅꯠꯇꯤꯌꯦ꯫ ꯑꯗꯨꯗꯤ ꯀꯩꯗꯧꯔꯤꯅꯣ?" "ꯑꯩꯅ ꯅꯪ ꯊꯤꯔꯝꯃꯤ, ꯅꯪ ꯂꯩꯍꯧꯗꯦ꯫ ꯑꯗ ꯏꯃꯥꯅ ꯏꯅꯦ ꯃꯦꯝꯊꯣꯏ ꯍꯣꯏꯗ ꯁꯦꯜ ꯈꯤꯇ ꯊꯤꯜꯂꯨꯆꯣ ꯍꯥꯏꯕ, ꯑꯗꯨꯒꯤ ꯊꯤꯟꯕ ꯆꯠꯂꯨꯕ꯫ ꯑꯗ ꯍꯜꯂꯛꯄꯗ ꯃꯣꯏꯅ ꯑꯩꯉꯣꯟꯗ ꯀꯧꯔꯛꯄ, ꯂꯝꯕꯤ ꯊꯣꯛꯑꯦ ꯍꯟꯃꯤꯟꯅꯁꯤ ꯍꯥꯏꯔꯛꯄꯗꯨꯗ, ꯃꯣꯏꯅ ꯅꯣꯛꯅꯤꯡꯕ ꯋꯥ ꯀꯌꯥ ꯑꯃ ꯍꯥꯏꯕꯗꯨꯗ ꯑꯩꯗꯣ ꯅꯣꯛꯎꯕꯅꯤ꯫ ꯁꯤ ꯑꯩ ꯂꯥꯜꯂꯦꯕ꯫" ꯃꯇꯥ ꯑꯅꯤꯗꯨ ꯑꯃꯨꯛ ꯀꯣꯟꯁꯤꯟꯅꯗꯨꯅ ꯀꯞꯃꯤꯟꯅꯩ꯫ ꯊꯥꯔꯤꯛꯊꯥꯅ, ꯍꯌꯦꯡꯈꯩ ꯅꯪ ꯑꯩ ꯅꯠꯇꯕ ꯀꯅꯥꯝꯇ ꯄꯨꯟꯕ ꯌꯥꯔꯣꯏ ꯍꯥꯏꯁꯤꯅꯤꯅ꯫ ꯄꯨꯜꯂꯣꯏꯕ ꯀꯩꯁꯨ꯫" ꯅꯣꯡꯃ ꯃꯇꯥ ꯑꯅꯤꯅ ꯈꯨꯜꯒꯤ ꯄꯨꯈ꯭ꯔꯤꯗ ꯏꯁꯤꯡ ꯁꯣꯛꯄ ꯂꯥꯛꯄꯗ ꯊꯧꯖꯥꯜꯒ ꯃꯨꯊꯤꯒ ꯊꯦꯡꯅꯔꯝꯃꯤ꯫ ꯊꯧꯖꯥꯜꯅ, "ꯏꯆꯜ, ꯑꯝꯇ ꯉꯥꯏꯈꯣꯕ꯫ ꯑꯩꯁꯦ ꯀꯩꯅꯣꯝꯃ ꯁꯨꯝ ꯍꯥꯏꯅꯤꯡ ꯍꯥꯏꯅꯤꯡ ꯂꯩꯔꯝꯕ, ꯑꯗ ꯍꯥꯏ ꯉꯝꯗꯗꯅ ꯁꯨꯝ ꯍꯥꯏꯍꯧꯗ꯭ꯔꯒꯗꯤ ꯐꯔꯛ ꯇꯥꯈꯤꯗꯧꯔꯦ꯫" ꯊꯥꯔꯤꯛꯊꯥꯅ, "ꯏꯕꯨꯡ, ꯑꯗꯨꯝ ꯍꯥꯏꯌꯨ꯫ ꯏꯕꯨꯡꯒꯤꯁꯦ ꯌꯥꯝ ꯂꯨꯕ ꯋꯥ ꯃꯥꯜꯂꯤꯗ꯫" "ꯂꯨꯕꯨꯗꯤ ꯂꯨꯕ, ꯑꯩꯉꯣꯟꯗꯗꯤ ꯈꯔ ꯂꯨꯅ ꯊꯣꯛꯑꯕ꯫ ꯑꯗ ꯆꯤꯜ ꯑꯩꯁꯦ ꯏꯐꯥ ꯍꯦꯛ ꯐꯥꯖꯤꯜꯂꯒ ꯂꯩꯔꯕ꯫ ꯅꯣꯏꯁꯦ ꯑꯗꯨꯝꯗꯤ ꯎꯕ, ꯀꯧꯕ ꯉꯝꯗꯕ꯫ ꯉꯁꯤꯗꯤ ꯑꯩ ꯃꯤꯠ ꯃꯥꯏꯁꯦ ꯆꯦꯠꯆꯦꯠ ꯎꯏꯁꯤꯟꯗꯨꯅ ꯍꯥꯏꯔꯒꯦ ꯈꯜꯂꯤ꯫ ꯅꯪꯒꯤ ꯅꯇꯥ ꯆꯥꯟꯅꯕꯤꯁꯦ ꯑꯩꯒꯤ ꯑꯣꯏꯖꯔꯒꯦ꯫ ꯅꯪꯅ ꯈꯔ ꯑꯝꯇ ꯍꯥꯏꯕꯤꯌꯨ ꯍꯥꯏꯒꯦ ꯇꯧꯕ꯫" ꯋꯥꯐꯝ ꯑꯁꯤ ꯍꯥꯏꯔꯛꯄꯗ ꯈꯪꯄ꯭ꯔꯦꯛ ꯈꯪꯉꯤ ꯊꯥꯔꯤꯛꯊꯥꯅ ꯊꯧꯖꯥꯜꯕꯨ ꯄꯥꯝꯖꯕꯅꯤ꯫ ꯅꯨꯡꯉꯥꯏꯇꯕꯁꯨ ꯐꯥꯎꯏ ꯄꯨꯝꯅꯃꯛ ꯂꯣꯠꯇꯨꯅ꯫ "ꯍꯥꯏꯗ꯭ꯔꯗꯤ ꯀꯩꯅꯣ? ꯌꯥꯗꯦꯀꯣ, ꯃꯤꯗꯤ ꯅꯨꯄꯥ ꯅꯍꯥꯅꯒ ꯍꯥꯏꯔꯛꯏꯀꯣ꯫ ꯏꯕꯨꯡ, ꯑꯩ ꯂꯩꯔꯤ, ꯀꯩꯁꯨ ꯈꯜꯂꯨꯅꯨ, ꯀꯩꯁꯨ ꯄꯥꯈꯠꯂꯨꯅꯨ꯫ ꯑꯩꯅ ꯌꯥꯅꯕ ꯁꯤꯟꯗꯣꯏꯅꯤ꯫ ꯑꯩꯒꯤ ꯏꯇꯥꯗꯤꯅꯦ, ꯑꯩꯅꯕꯨ ꯍꯥꯏꯔꯗꯤ ꯑꯗꯨꯝ ꯌꯥꯕꯅꯤ꯫" "ꯑꯣꯟꯊꯣꯛꯅ ꯅꯨꯡꯉꯥꯏꯔꯦꯗ ꯑꯗꯨꯗꯤ꯫" ꯑꯁꯨꯝꯅ ꯊꯧꯖꯥꯜꯒ ꯂꯂꯩꯃꯒ ꯅꯨꯡꯁꯤꯅꯔꯝꯃꯤ꯫ ꯊꯧꯖꯥꯜ ꯁꯦꯜ ꯄꯥꯏꯕ, ꯏꯅꯥꯛ ꯀꯩꯔꯥꯛ ꯈꯨꯟꯕ ꯏꯃꯨꯡꯒꯤ ꯃꯆꯥꯅꯤ꯫ ꯉꯁꯤꯗꯤ ꯊꯧꯖꯥꯜꯒ ꯂꯂꯩꯃꯒ ꯎꯅꯔꯦ, ꯊꯥꯔꯤꯛꯊꯥꯅ ꯉꯥꯏꯔꯦ꯫ ꯊꯥꯔꯤꯛꯀꯤ ꯋꯥꯈꯜꯗ ꯂꯂꯩꯃꯕꯨ ꯈꯔ ꯈꯔꯗꯤ ꯁꯥꯎꯅꯤꯡꯕ ꯍꯧꯔꯛꯂꯕꯅꯤ, ꯑꯗꯨꯕꯨ ꯐꯣꯡꯗꯦ꯫ "ꯑꯣ, ꯀꯌꯥꯝ ꯋꯥꯠꯂꯤꯒꯦ? ꯑꯉꯥꯏꯕ ꯑꯩꯈꯣꯏꯒꯤꯁꯨ ꯈꯔ ꯈꯜꯂꯣ꯫ ꯃꯤꯗꯤ ꯌꯥꯗꯦꯀꯣ, ꯑꯗꯨꯝ ꯅꯨꯡꯁꯤꯅꯈ꯭ꯔꯦ꯫" "ꯏꯕꯨꯡ, ꯏꯇꯥꯁꯤ ꯉꯥꯏꯕꯗ ꯋꯥꯔ ꯃꯥꯜꯂꯦ, ꯆꯠꯅꯕ ꯇꯧꯔꯁꯤ꯫" "ꯑꯁ, ꯉꯥꯏ ꯉꯝꯗꯦ ꯅꯪꯁꯨꯕ꯫" ꯃꯇꯝ ꯈꯔ ꯍꯧꯈ꯭ꯔꯦ꯫ ꯂꯂꯩꯃꯒ ꯊꯧꯖꯥꯜꯒ ꯑꯍꯜ ꯃꯁꯦꯜ ꯍꯥꯏꯅꯗꯨꯅ ꯂꯨꯍꯣꯡꯕꯒꯤ ꯃꯇꯝ ꯂꯦꯞꯈ꯭ꯔꯦ꯫ ꯋꯥꯐꯝ ꯑꯁꯤ ꯇꯥꯕꯗ ꯊꯥꯔꯤꯛ ꯋꯥꯈꯜ ꯐꯠꯇꯕ ꯀꯌꯥ ꯈꯜꯂꯛꯏ꯫ ꯂꯂꯩꯃꯅ ꯉꯥꯡ ꯀꯧꯕꯁꯨ ꯍꯥꯟꯅꯗꯧꯅ ꯈꯨꯝꯗꯦ꯫ "ꯀꯔꯤ? ꯂꯂꯩꯃꯒ ꯏꯕꯨꯡꯒꯕꯨ ꯂꯨꯍꯣꯡꯕꯒꯤ ꯃꯇꯝ ꯂꯦꯞꯂꯦ ꯍꯥꯏꯕ? ꯌꯥꯔꯣꯏ꯫ ꯏꯕꯨꯡꯗꯤ ꯑꯩꯗꯒꯤ ꯑꯣꯏꯒꯅꯤ꯫ ꯑꯩ ꯍꯧꯖꯤꯛ ꯀꯩꯗꯧꯅꯤ? ꯏꯕꯨꯡꯗꯤ ꯁꯦꯜꯁꯨ ꯌꯥꯝꯅ ꯄꯥꯏ꯫ ꯑꯩꯁꯤ ꯃꯉꯣꯟꯗ ꯂꯩꯔꯕꯗꯤ ꯈꯨꯠ ꯇꯥꯝꯂꯒ ꯆꯥꯅꯤ꯫ ꯃꯁꯛꯁꯨ ꯐꯖꯩ꯫ ꯊꯃꯣꯏꯅ ꯈꯣꯏꯗꯥꯈꯤꯕꯁꯨ ꯃꯥꯇꯅꯤ꯫ ꯍꯧꯖꯤꯛ ꯀꯩꯗꯧꯅꯤ? ꯂꯂꯩꯃꯕꯨ ꯀꯔꯝꯅ?" ꯃꯊꯟꯇ ꯋꯥꯍꯪ ꯀꯌꯥ ꯍꯪꯖꯔꯤ꯫ "ꯑꯩ ꯇꯨꯃꯤꯟ ꯂꯩꯊꯣꯛꯄ ꯆꯨꯝꯗꯦ꯫ ꯏꯇꯥꯅ ꯑꯩꯉꯣꯟꯗꯒꯤ ꯐꯖꯕ ꯀꯌꯥꯝ ꯍꯦꯟꯗꯅ ꯃꯉꯣꯟꯗ ꯏꯕꯨꯡꯅ ꯍꯥꯏꯕꯅꯣ? ꯀꯩꯒꯤꯅꯣ ꯑꯩꯅ ꯏꯇꯥꯁꯤ ꯎꯔꯒ ꯑꯁꯨꯛ ꯁꯥꯎꯅꯤꯡꯕ? ꯃꯥ ꯌꯥꯎꯗꯅ ꯂꯩꯕ ꯉꯝꯂꯝꯗꯕ ꯑꯩꯁꯦ ꯉꯁꯤꯅ ꯃꯥꯕꯨ ꯑꯣꯏꯅ ꯎꯅꯤꯡꯗ꯭ꯔꯤ ꯀꯩꯒꯤ? ꯃꯥꯕꯨ ꯃꯥꯡꯅꯕ ꯑꯩ ꯁꯤꯟꯁꯤꯔꯥ? ꯃꯥ ꯂꯩꯇ꯭ꯔꯕꯗꯤ ꯏꯕꯨꯡꯁꯦ ꯑꯩꯒꯤ ꯑꯣꯏꯕ ꯐꯪꯒꯅꯤ꯫ ꯑꯩꯅ ꯈꯜꯂꯤꯕꯁꯤ ꯂꯥꯜꯂꯦ꯫ ꯑꯩꯒꯤ ꯏꯇꯥꯅꯤ꯫ ꯑꯩꯅ ꯏꯇꯥꯒꯤ ꯐꯠꯇꯅꯕ ꯇꯧꯕ ꯌꯥꯗꯦ꯫ ꯀꯔꯤꯅꯣ ꯍꯟꯗꯛ ꯑꯩꯒꯤ ꯋꯥꯈꯜꯁꯤꯗ ꯐꯠꯇꯕ ꯀꯌꯥ ꯑꯃ ꯈꯜꯂꯛꯂꯤꯕꯁꯦ? ꯐꯠꯇꯕ ꯋꯥꯈꯜꯅ ꯍꯦꯟꯅ ꯏꯁꯥꯒꯤ ꯋꯥꯈꯜ ꯊꯃꯣꯏ ꯈꯨꯗꯨꯝ ꯆꯟꯕ ꯊꯨꯏ ꯍꯥꯏꯕꯗꯨ ꯊꯣꯛꯂꯔꯦ ꯊꯔꯤꯛꯊꯥꯗ꯫ ꯑꯩ ꯏꯇꯥ ꯃꯥꯡꯍꯟꯗꯕ ꯌꯥꯗꯦ꯫ ꯃꯥꯕꯨ ꯏꯕꯨꯡꯅ ꯄꯥꯝꯗꯅꯕ ꯑꯩ ꯀꯔꯤ ꯇꯧꯒꯅꯤ? ꯃꯥꯅ ꯏꯕꯨꯡꯗ ꯂꯩꯈ꯭ꯔꯕꯗꯤ ꯃꯥ ꯅꯨꯡꯉꯥꯏ ꯂꯩꯈꯤꯕ ꯇꯥꯔꯦ꯫ ꯑꯗꯨꯒ ꯑꯩꯅ ꯄꯥꯝꯕ ꯏꯕꯨꯡꯁꯤꯁꯨ ꯃꯥꯒꯤ ꯑꯣꯏꯈꯤꯅꯤ꯫ ꯄꯨꯛꯆꯦꯜ ꯆꯥꯎꯕ ꯌꯥꯗꯦ ꯁꯤꯒꯨꯝꯕ ꯀꯥꯟꯗ꯫ ꯃꯔꯨꯞ ꯀꯩꯅꯣ ꯈꯪꯗꯦ꯫ ꯍꯧꯖꯤꯛꯇꯤ ꯑꯩ ꯅꯨꯡꯉꯥꯏꯔꯒ ꯂꯣꯏꯔꯦ꯫ ꯑꯩ ꯃꯤꯒꯤ ꯈꯪꯗꯦ꯫ ꯃꯥꯡꯍꯟꯒꯅꯤ꯫ ꯑꯩꯅ ꯂꯂꯩꯃꯕꯨ ꯃꯥꯡꯍꯟꯒꯅꯤ꯫ ꯃꯥꯕꯨ ꯑꯩꯅ ꯂꯣꯏꯁꯤꯟꯒꯅꯤ꯫ ꯇꯥꯟꯖꯥꯗꯨꯗ ꯂꯂꯩꯃ ꯂꯥꯛꯏ, ꯑꯗꯨꯒ ꯊꯔꯤꯛꯊꯥꯗ ꯈꯪꯍꯜꯂꯤ꯫ ꯀꯔꯤ ꯈꯜꯂꯤꯅꯣ? ꯋꯥꯄꯜ ꯃꯔꯛꯁꯤꯗ ꯍꯟꯗꯛꯇꯤ ꯀꯩꯅꯣꯝ ꯇꯧꯔꯦꯀꯣ꯫ ꯃꯤꯗꯤ ꯑꯩ ꯂꯨꯍꯣꯡꯂꯅꯤ ꯍꯥꯏꯕꯒꯤ ꯌꯥꯝ ꯅꯨꯡꯉꯥꯏꯇ꯭ꯔꯤꯕ꯭ꯔꯥ? ꯏꯇꯥ, ꯅꯪꯅ ꯑꯩꯒꯤ ꯅꯥꯛꯇ ꯂꯥꯛꯇꯕꯁꯦ ꯑꯩ ꯅꯨꯡꯉꯥꯏꯇꯦ꯫ ꯏꯃꯥꯅ ꯄꯣꯠꯆꯩ ꯀꯌꯥ ꯃꯔꯨꯝ ꯂꯩꯔꯛꯏ꯫ ꯑꯗꯨ ꯌꯦꯡꯉꯨ ꯂꯥꯛꯑꯣ ꯍꯥꯏꯒꯦꯅ ꯅꯪꯒꯤ ꯅꯥꯛꯇ ꯂꯥꯛꯏꯅꯦ꯫ ꯑꯩꯗꯤ ꯌꯥꯝ ꯍꯔꯥꯎꯏꯗ꯫ ꯈꯪꯗꯦ, ꯋꯥꯈꯜꯁꯦ ꯍꯥꯏꯐꯝ ꯈꯪꯗꯦ꯫ ꯅꯪꯅ ꯑꯩꯒꯤ ꯀꯣꯏꯆꯦꯟ ꯆꯦꯟꯒꯗꯣꯏꯅꯤ꯫ ꯅꯪꯒꯤꯁꯨ ꯑꯩꯅ ꯍꯌꯦꯡ ꯆꯦꯟꯗꯣꯏꯅꯤ꯫ ꯁꯤ, ꯂꯥꯛꯑꯣ꯫ ꯀꯩꯒꯤꯅꯣ ꯋꯥ ꯑꯝꯇ ꯈꯨꯝꯗ꯭ꯔꯤꯗꯤ? ꯀꯩꯗꯧꯔꯒꯦꯕ ꯅꯪꯕꯣ? ꯈꯔꯒ ꯁꯥꯎꯅꯤꯡ ꯂꯩꯔꯤꯉꯩꯗ ꯋꯥꯐꯝꯁꯤ ꯍꯥꯏꯔꯛꯄꯗ ꯍꯦꯟꯅ ꯁꯥꯎꯅꯤꯡꯕꯅ ꯍꯦꯟꯈꯤꯕꯅ ꯋꯥꯍꯩ ꯑꯝꯇ ꯍꯥꯏꯔꯝꯗꯅ ꯁꯥꯎꯅ ꯆꯠꯈꯤ꯫ ꯂꯂꯩꯃꯒꯤ ꯃꯈꯨꯠꯇꯨ ꯏꯟꯊꯣꯛꯂꯝꯂꯒ, ꯍꯩꯃꯥ, ꯀꯩꯁꯨ ꯈꯨꯝꯂꯛꯇꯕꯤ ꯆꯠꯈꯤ꯫ ꯍꯟꯗꯛꯁꯦ ꯀꯩꯅꯣꯝ ꯏꯇꯧ ꯇꯧꯏ꯫ ꯑꯩꯉꯣꯟꯗꯒ ꯁꯥꯎꯅꯤꯡ ꯖꯥꯠꯂꯣ? ꯑꯩꯅ ꯋꯥ ꯂꯥꯡ ꯍꯥꯏꯕꯗꯁꯨ ꯈꯨꯝꯅꯤꯡꯗꯦ꯫ ꯏꯅꯥꯛꯇꯒꯤ ꯂꯥꯞꯊꯣꯛꯇꯣꯏꯗ ꯇꯧꯔꯒ ꯂꯩ꯫ ꯃꯥꯅ ꯑꯁꯨꯝꯅ ꯇꯧꯔꯒ ꯑꯩ ꯅꯨꯡꯉꯥꯏꯔꯝꯅꯤ ꯈꯟꯕ꯭ꯔꯥ ꯈꯪꯗꯦꯅꯦ꯫ ꯀꯜꯂꯛꯄ ꯈꯝꯕꯟꯕ ꯁꯥꯎꯅꯤꯡꯕ ꯄꯨꯟꯈ꯭ꯔꯦꯗꯣ꯫ ꯀꯜꯂꯛꯄ ꯈꯣꯏꯁꯥꯎꯅꯕ ꯃꯥꯅꯕꯨ ꯍꯦꯟꯈ꯭ꯔꯕꯗꯤ ꯃꯤꯑꯣꯏꯕꯁꯤ ꯐꯠꯇꯕ ꯋꯥꯈꯜ ꯀꯌꯥ ꯃꯔꯨꯝ ꯈꯜꯂꯗꯨꯅ ꯐꯠꯇꯕꯒꯤ ꯂꯥꯡꯒꯣꯏꯅ ꯀꯣꯏꯁꯤꯔꯦ ꯍꯥꯏꯕꯗꯨ ꯊꯣꯛꯂꯕꯣꯏ꯫ ꯃꯤꯍꯧꯕ ꯑꯄꯥꯝꯕꯅ ꯑꯁꯨꯛ ꯂꯨꯅ ꯇꯤꯟꯅꯖꯕꯤ ꯃꯇꯥꯗꯨ ꯌꯦꯛꯅꯕ ꯑꯣꯏꯅ ꯂꯧꯈꯤꯕꯅꯤ꯫ ꯊꯔꯤꯛꯊꯥ ꯂꯝꯕꯤꯗ ꯂꯥꯛꯏ꯫ ꯃꯨꯊꯤꯒ ꯍꯦꯛ ꯊꯦꯡꯅꯩ꯫ ꯀꯩꯅꯣ ꯌꯥꯝ ꯁꯥꯎꯅ ꯆꯠꯂꯤꯗꯨꯅ? ꯊꯔꯤꯛ, ꯑꯩꯁꯦ ꯅꯪꯒ ꯋꯥꯔꯤ ꯑꯝꯇ ꯁꯥꯟꯅꯒꯦ ꯇꯧꯕꯅꯤ꯫ ꯅꯪ ꯎꯅꯕꯁꯦ ꯁꯨꯛꯐꯪ ꯐꯪꯗꯦ꯫ ꯀꯩꯅꯣ ꯏꯕꯨꯡ, ꯍꯥꯏꯌꯨ꯫ ꯅꯪꯁꯨ ꯈꯪꯉꯤꯗꯨꯅꯤ, ꯑꯩꯅ ꯂꯂꯩꯃꯕꯨ ꯌꯥꯝ ꯅꯨꯡꯁꯤ ꯍꯥꯏꯕ꯫ ꯏꯇꯥꯎꯒ ꯍꯥꯏꯅ ꯁꯤꯡꯅꯔꯦ ꯇꯥꯕꯗ ꯑꯩ ꯂꯩꯐꯝ ꯈꯪꯗꯦ꯫ ꯃꯥꯕꯨ ꯑꯩꯒꯤ ꯑꯣꯏꯅꯤꯡꯉꯤ꯫ ꯀꯝꯗꯧꯅ ꯃꯥꯕꯨ ꯑꯩꯒꯤ ꯑꯣꯏꯒꯅꯤ? ꯅꯪꯁꯨ ꯂꯩꯕ ꯉꯝꯂꯤꯕ꯭ꯔꯥ? ꯅꯪꯅ ꯄꯥꯝꯕ ꯊꯧꯖꯥꯜꯒ ꯅꯪꯒꯤ ꯅꯇꯥꯒ ꯂꯨꯍꯣꯡꯗꯣꯔꯦ ꯇꯥꯕꯗ ꯑꯩꯗꯤ ꯆꯥꯛꯀ ꯆꯥꯕ ꯑꯝꯇ ꯌꯥꯗ꯭ꯔꯦ꯫ ꯑꯩ ꯋꯥꯈꯜꯒ ꯊꯣꯛꯇ꯭ꯔꯦ꯫ ꯂꯩꯃꯗꯣ ꯑꯩꯒꯤ ꯑꯣꯏꯅꯕ ꯅꯪ ꯑꯝꯇ ꯑꯊꯨꯕꯗ ꯁꯤꯟꯒꯦꯔꯥ? ꯅꯠꯇ꯭ꯔꯕꯗꯤ ꯑꯩꯅꯦ ꯏꯁꯥꯁꯦ ꯄ꯭ꯔꯣꯛ ꯄ꯭ꯔꯣꯛ ꯆꯥꯛ ꯂꯩꯔꯅꯤ꯫ ꯍꯧꯖꯤꯛ ꯑꯩ ꯏꯇꯥꯎ ꯊꯧꯖꯥꯜꯒ ꯑꯝꯇ ꯂꯣꯏꯅꯅꯤꯡꯗ꯭ꯔꯦ꯫ ꯃꯥ ꯎꯔꯒ ꯑꯩ ꯈꯣꯏꯗꯧꯁꯦ ꯄꯪꯁꯥꯎꯗ ꯁꯥꯎꯅꯤꯡꯉꯤ꯫ ꯊꯥꯔꯤꯛꯊꯥ ꯏꯔꯨꯖꯅꯤꯡꯕꯒ ꯊꯣꯡꯒ꯭ꯔꯥꯅ ꯇꯦꯛꯄꯒꯤ ꯍꯦꯛ ꯃꯄꯥ ꯆꯥꯅꯔꯦꯗꯣ ꯊꯣꯛꯇꯣꯔꯦ꯫ ꯋꯥꯈꯜ ꯑꯃ ꯂꯥꯛꯏ ꯃꯨꯊꯤꯅ ꯋꯥꯍꯩꯁꯦ ꯍꯥꯏꯔꯛꯄꯗ꯫ ꯏꯕꯨꯡ, ꯅꯪꯗ ꯅꯠꯇꯦ, ꯑꯩꯁꯨꯅꯤ꯫ ꯑꯗꯣ ꯏꯕꯨꯡꯒꯤꯁꯨ ꯑꯅꯤꯡꯕ ꯊꯨꯡꯕ, ꯑꯩꯒꯤꯁꯨ ꯑꯅꯤꯡꯕ ꯊꯨꯡꯕ ꯋꯥꯐꯝ ꯈꯔ ꯍꯥꯏꯒꯦ, ꯅꯪ ꯉꯝꯒꯗ꯭ꯔꯥ? ꯑꯩꯗꯤꯅꯦ, ꯅꯪꯅꯕꯨ ꯂꯂꯩꯃꯁꯦ ꯑꯩꯒꯤ ꯈꯨꯠꯇ ꯁꯤꯟꯅꯅꯤ ꯍꯥꯏꯔꯗꯤ ꯅꯪꯅ ꯄꯤꯌꯨ ꯍꯥꯏꯕ ꯁꯅꯥ ꯑꯩ ꯄꯤꯒꯦ꯫ ꯈꯪꯗꯦ, ꯅꯪꯅ ꯄꯥꯝꯕ ꯄꯤꯒꯦ, ꯁꯦꯜ ꯑꯣꯏꯔꯁꯨ ꯑꯩ ꯄꯤꯒꯦ꯫ ꯑꯩꯅ ꯍꯧꯖꯤꯛ ꯄꯥꯝꯃꯤꯁꯦ ꯁꯦꯜꯁꯨ ꯅꯠꯇꯦ, ꯁꯅꯥꯁꯨ ꯅꯠꯇꯦ꯫ ꯑꯩꯒꯤ ꯏꯇꯥꯕꯨ ꯃꯥꯡꯍꯟꯕ, ꯃꯤꯌꯥꯝꯒꯤ ꯃꯤꯅꯣꯛꯐꯝ ꯑꯣꯏꯗꯨꯅ ꯏꯕꯨꯡ ꯊꯧꯖꯥꯜꯅ ꯃꯥꯕꯨ ꯏꯟꯊꯣꯔꯛꯄ, ꯑꯗꯨꯒ ꯑꯩꯒ ꯃꯥꯒ ꯌꯥꯝ ꯆꯥꯎꯅ ꯂꯨꯍꯣꯡꯕ꯫ ꯏꯔꯥ, ꯅꯪꯒꯤꯗꯨꯗꯤ ꯅꯪꯒꯤ ꯊꯨꯡꯅꯒꯦ, ꯑꯩꯒꯤꯅ ꯀꯥꯏꯅꯧ ꯍꯥꯏꯕꯒ ꯃꯥꯟꯅꯗ꯭ꯔꯣ? ꯑꯄꯪꯁꯤꯗꯤ, ꯅꯪꯕꯨ ꯂꯂꯩꯃꯁꯦ ꯅꯣꯡꯃꯇꯪ ꯅꯪꯒꯤ ꯑꯣꯏꯔꯁꯨ ꯌꯥꯔꯦ ꯍꯥꯏꯗꯥꯏꯅꯦ? ꯅꯣꯡꯃꯇꯪ ꯅꯪꯒꯤ ꯑꯣꯏꯔꯣ, ꯑꯗꯨꯒ ꯑꯩ ꯊꯣꯛꯄ ꯁꯤꯟꯒꯦ꯫ ꯃꯇꯧ ꯀꯔꯝꯅ? ꯑꯁ, ꯄꯪꯉꯤꯍꯦ꯫ ꯑꯩ ꯁꯤꯜꯂꯛꯀꯦ, ꯅꯪꯗ ꯌꯥꯎ꯫ ꯑꯁꯨꯝꯅ ꯋꯥꯐꯝ ꯀꯌꯥ ꯈꯟꯅꯔꯝꯃꯤ꯫ ꯐꯠꯇ ꯋꯥꯐꯝ ꯀꯌꯥ ꯑꯃ ꯂꯂꯩꯃꯕꯨ ꯃꯥꯡꯅꯕ꯫ ꯑꯌꯨꯛꯅꯤ꯫ ꯊꯣꯝꯕ ꯊꯕꯛ ꯆꯠꯇꯣꯏꯒꯤ ꯊꯣꯛꯂꯛꯏ꯫ ꯏꯄꯥꯒꯤ ꯂꯂꯩ, ꯃꯄꯥꯜ ꯏꯄꯥꯜ ꯊꯣꯛꯀꯅꯨꯀꯣ꯫ ꯏꯄꯥꯁꯦ ꯆꯠꯇꯤ ꯆꯠꯅꯤꯡꯗꯕꯅꯤ, ꯑꯗ ꯆꯠꯇ ꯌꯥꯗꯕ ꯈꯔ ꯂꯩꯔꯦ꯫ ꯊꯪꯅꯕ ꯈꯨꯜꯗ ꯆꯠꯂꯨꯒꯦ꯫ ꯍꯜꯂꯛꯄꯗ ꯅꯨꯃꯤꯗꯥꯡ ꯇꯥꯒꯗꯧ ꯃꯥꯜꯂꯤ꯫ ꯀꯔꯤꯅꯣ ꯉꯁꯤꯁꯤꯕꯨ? ꯄꯥꯝꯕꯣꯝꯁꯤ ꯌꯥꯝ ꯆꯣꯡꯉꯤꯗ꯫ ꯌꯦꯡꯉꯣꯏ, ꯅꯃꯥꯒ ꯅꯤꯡꯊꯤꯅ ꯂꯩꯔꯝꯃꯨꯀꯣ꯫ ꯏꯆꯥꯒꯤ ꯄꯣꯠꯆꯩ ꯈꯔꯁꯨ ꯌꯦꯡꯂꯛꯀꯦ꯫ ꯏꯄꯥꯅ ꯏꯆꯥꯒꯤ ꯑꯄꯥꯝꯕꯗ ꯍꯥꯏ ꯀꯣ, ꯏꯆꯥ ꯅꯇꯣꯝꯇꯅꯤ꯫ ꯕꯥꯕꯥ, ꯑꯩ ꯆꯠꯊꯣꯛꯑꯝꯃꯣꯏꯌꯦ, ꯑꯗꯣ ꯏꯔꯦꯟꯖꯅ ꯆꯠꯂꯨꯀꯣ, ꯉꯁꯤꯗꯤ ꯃꯪ ꯍꯥꯏ ꯏꯅꯨꯡ ꯅꯨꯡꯉꯥꯏꯇꯦ꯫ ꯀꯩꯁꯨ ꯈꯟꯖꯤꯜꯂꯨꯅꯨꯁꯦ, ꯅꯃꯥꯒ ꯍꯦꯛ ꯅꯨꯡꯉꯥꯏꯅ ꯂꯩꯔꯝꯃꯨ꯫ ꯄꯥꯕꯁꯤꯗꯒꯤꯗꯤ ꯏꯆꯥꯅ ꯂꯨꯍꯣꯡꯗ꯭ꯔꯤ ꯐꯥꯎꯕ ꯑꯔꯥꯞꯄꯗ ꯊꯕꯛ ꯆꯠꯂꯔꯣꯏ, ꯂꯦꯞꯄꯗꯧꯔꯤꯕꯅꯤ꯫ ꯉꯁꯤꯗꯣ ꯁꯦꯜ ꯈꯔ ꯄꯤꯔꯝꯒꯦ ꯇꯧꯕꯅꯤ꯫ ꯊꯥꯔꯤꯛꯊꯥ ꯇꯨꯃꯤꯟ ꯌꯦꯡꯗꯨꯅ ꯂꯩ꯫ ꯈꯜꯂꯤ, ꯉꯁꯤꯗꯤ ꯂꯂꯩꯃꯒꯤ ꯃꯄꯥ ꯂꯩꯇ꯭ꯔꯤꯉꯩꯗ ꯂꯂꯩꯃꯕꯨ ꯈꯨꯗꯨꯝ ꯆꯟꯒꯦ ꯍꯥꯏꯗꯨꯅ꯫ ꯂꯂꯩꯃ ꯃꯄꯥꯜ ꯊꯣꯛꯄ ꯉꯥꯏꯕ ꯑꯣꯏꯅ ꯀꯣꯏꯁꯦꯟ ꯁꯦꯟꯅꯈ꯭ꯔꯦ꯫ ꯑꯁꯨꯝꯅ ꯃꯨꯊꯤꯒ ꯃꯥꯒꯁꯨ꯫ ꯅꯣꯡꯃꯁꯨ ꯃꯪꯂꯤ ꯃꯪꯂꯤ ꯇꯧꯔꯛꯏ꯫ "ꯂꯂꯩ, ꯅꯪꯕꯨ ꯀꯥꯏꯗ ꯂꯩꯒꯦ?" ꯍꯥꯏꯃ, ꯑꯩꯗꯤꯅꯦ, ꯉꯁꯤꯁꯤ ꯄꯨꯡꯀꯥꯎ ꯍꯦꯛ ꯀꯥꯎꯊꯣꯛꯂꯨꯔꯦ꯫ ꯅꯅꯦ ꯊꯣꯏꯕꯤꯅꯅꯦ ꯐꯅꯦꯛꯇꯣ ꯉꯁꯤ ꯂꯧꯕ ꯂꯥꯛꯑꯣꯗꯅ ꯍꯥꯏꯕꯅꯤ꯫ ꯅꯪꯕꯨ ꯑꯃꯨꯛꯇ ꯂꯧꯔꯨꯒꯦꯔꯣ? ꯅꯇꯥꯒ ꯍꯧꯔꯒ꯫ ꯏꯃꯥꯁꯤ ꯁꯣꯝꯗ ꯊꯕꯛꯁꯤ ꯊꯥꯗꯣꯛ ꯌꯥꯗ꯭ꯔꯕ꯫ ꯏꯃꯥ, ꯑꯩ ꯑꯗꯨꯝ ꯆꯠꯂꯨꯒꯦ꯫ ꯍꯟꯗꯛꯇꯤ ꯏꯇꯥꯁꯦ ꯑꯩꯅ ꯋꯥ ꯉꯥꯡꯕꯁꯦ ꯀꯌꯥ ꯈꯨꯝꯗꯦ꯫ ꯑꯁꯤꯗ ꯆꯠꯂꯨꯁꯤ ꯈꯣꯠꯁꯤ ꯍꯥꯏꯕꯒ ꯌꯥꯗ꯭ꯔꯦ꯫ ꯑꯩ ꯎꯔꯒ ꯏꯁꯥꯎ ꯁꯥꯎꯏ꯫ ꯑꯗꯨꯗꯤ ꯏꯔꯦꯟꯖꯅ ꯆꯠꯂꯨꯀꯣ꯫ ꯂꯂꯩꯃ ꯃꯇꯣꯝꯇ ꯂꯥꯛꯏ꯫ ꯃꯥꯅ ꯂꯥꯛꯂꯤꯕ ꯃꯅꯦꯍꯣꯏꯒꯤ ꯌꯨꯝꯁꯤ ꯈꯔ ꯂꯟꯅ ꯇꯥꯏ꯫ ꯑꯗꯨꯅ ꯃꯤ ꯀꯌꯥ ꯆꯠꯇꯦ꯫ ꯇꯥꯟꯖꯥꯗꯨꯗ ꯊꯥꯔꯤꯛꯊꯥ ꯌꯥꯝ ꯄꯥꯈꯠꯄ ꯃꯇꯧꯗ ꯃꯇꯥꯕꯨ ꯅꯨꯡꯁꯤꯕ ꯁꯥꯗꯨꯅ ꯀꯟꯅ ꯂꯥꯎꯔꯒ ꯆꯦꯜꯂꯛꯏ꯫ ꯏꯇꯥ, ꯏꯇꯥ, ꯅꯪꯕꯨ ꯄꯥꯎꯁꯤ ꯇꯥꯔꯕ꯭ꯔꯣ? ꯄꯥꯕꯗꯣ, ꯄꯥꯕꯗꯣ꯫ ꯀꯩꯅꯣ ꯏꯇꯥ? ꯀꯩ ꯄꯥꯎꯅꯣ? ꯑꯩꯗꯤ ꯇꯥꯗꯦ꯫ ꯀꯩꯗꯧꯔꯒꯦ ꯏꯇꯥꯅ ꯄꯥꯈꯠꯂꯤꯕꯗꯤ? ꯄꯥꯕ ꯀꯩꯗꯧꯔꯒꯦ? ꯁꯦ, ꯑꯩꯉꯣꯟꯗ ꯍꯥꯏꯌꯨ ꯏꯇꯥ, ꯅꯪ ꯌꯥꯝ ꯄꯥꯈꯠꯅ ꯎꯔꯦ꯫ ꯄꯥꯕꯗꯣ, ꯄꯥꯕꯗꯣ, ꯄꯥꯕ ꯀꯩꯗꯧꯔꯒꯦ ꯍꯥꯏꯕ ꯅꯪꯕꯣ? ꯈꯨꯟꯗ ꯁꯔꯥ ꯁꯜꯍꯧꯔꯦ꯫ ꯑꯩ ꯅꯪꯕꯨ ꯌꯨꯝꯗ ꯊꯤꯔꯨꯕꯅꯤ, ꯅꯪ ꯂꯩꯔꯝꯗꯦ꯫ ꯃꯤꯌꯥꯝꯅ ꯍꯥꯏꯅꯍꯧꯏ ꯄꯥꯕꯗꯣ, ꯄꯥꯕꯗꯣ ꯃꯁꯛ ꯈꯪꯗꯕ ꯃꯤꯑꯣꯏ ꯈꯔꯅ ꯊꯥꯡꯅ ꯊꯤꯜꯂꯝꯃꯤ ꯍꯥꯏ꯫ ꯈꯨꯟꯖꯥ ꯀꯌꯥ ꯆꯤꯡ ꯇꯝꯅ ꯆꯠꯅꯈ꯭ꯔꯦ꯫ ꯏꯃꯥꯗꯣ ꯇꯧꯐꯝ ꯈꯪꯗꯗꯅ ꯀꯞꯇꯨꯅ ꯂꯩꯍꯧꯔꯤ꯫ ꯑꯩ ꯀꯩ ꯍꯥꯏꯗꯣꯏꯅꯣ ꯈꯪꯗꯦ꯫ ꯀꯔꯤ ꯍꯥꯏꯕ? ꯑꯩꯈꯣꯏ ꯄꯥꯕꯗꯣ? ꯏꯇꯥ, ꯑꯗꯨꯗꯤ ꯏꯕꯥꯅꯤ ꯆꯤꯡ ꯇꯝꯅ ꯆꯠꯁꯤ꯫ ꯌꯨꯝꯗ ꯍꯥꯟꯅ ꯏꯃꯥꯗꯣ, ꯑꯩ ꯌꯨꯝꯗ ꯆꯪꯂꯔꯣꯏ꯫ ꯏꯇꯥ, ꯅꯪꯅ ꯍꯥꯏꯔꯤꯕ ꯄꯥꯎꯁꯦ ꯆꯨꯝꯗꯤ ꯆꯨꯝꯃꯦꯀꯣ꯫ ꯑꯩ ꯏꯁꯥꯁꯦ ꯂꯩꯐꯝ ꯈꯪꯗ꯭ꯔꯦ꯫ ꯑꯁꯨꯝꯅ ꯍꯥꯏꯖꯤꯟꯗꯨꯅ ꯂꯂꯩꯃꯕꯨ ꯆꯤꯡꯈꯣꯡ ꯇꯝꯅ ꯄꯨꯔꯛꯏ꯫ ꯆꯣꯛꯊꯔꯕ ꯃꯁꯥ, ꯇꯨꯔꯣꯏ ꯉꯥꯝ ꯂꯣꯏꯅꯔꯕ ꯃꯁꯥꯗꯨ ꯑꯋꯥꯕ ꯈꯪꯗꯅ ꯆꯤꯡꯗꯣꯜ ꯑꯗꯨ ꯇꯝꯅ ꯀꯥꯈꯠꯂꯛꯏ꯫ ꯃꯄꯥꯗꯨꯗꯒꯤ ꯋꯥꯈꯜꯗ ꯃꯁꯥꯗ ꯑꯋꯥꯕ ꯑꯃꯠꯇ ꯈꯪꯗꯈꯩ꯫ ꯂꯂꯩꯃ ꯁꯣꯔ ꯃꯄꯤ ꯍꯣꯟꯗꯨꯅ, "ꯏꯇꯥ, ꯅꯪꯁꯦ ꯑꯩꯒꯤꯗꯃꯛ ꯌꯥꯝ ꯋꯥꯔꯦꯀꯣ꯫ ꯑꯗꯣ ꯄꯥꯕꯗꯣ ꯃꯐꯝ ꯀꯗꯥꯏꯗ?" ꯊꯥꯔꯤꯛꯊꯥ ꯄꯥꯈꯠꯄ ꯁꯥꯗꯨꯅ, "ꯏꯇꯥ, ꯆꯞ ꯆꯥꯕꯤꯗꯤ ꯈꯪꯗꯦ꯫ ꯂꯝꯕꯤꯗ ꯊꯦꯡꯅꯕ ꯃꯈꯣꯏ ꯅꯨꯄꯥ ꯈꯔꯅ ꯄꯥꯕꯗꯣ, ꯄꯥꯕꯗꯣ ꯁꯛꯈꯪꯗꯕ ꯃꯣꯏ ꯈꯔꯅ ꯆꯤꯡꯊꯛꯇ ꯊꯥꯡꯅ ꯊꯤꯟꯗꯨꯅ ꯊꯅꯝꯃꯦ ꯍꯥꯏ꯫ ꯈꯨꯟꯖꯥꯁꯤꯡꯁꯨ ꯃꯐꯝꯗꯨꯗ ꯆꯠꯅꯈ꯭ꯔꯦ꯫ ꯑꯩꯅ ꯄꯥꯎꯁꯤ ꯇꯥꯕꯒ ꯏꯇꯥꯒꯤ ꯃꯅꯥꯛꯇ ꯂꯥꯛꯏꯅꯦ꯫ ꯂꯥꯛꯑꯣ ꯑꯗꯨꯗꯤ, ꯏꯕꯥꯅꯤ ꯈꯔ ꯊꯨꯅ ꯆꯠꯁꯤ꯫ ꯑꯗꯨꯗꯤ ꯏꯇꯥ, ꯏꯕꯥꯅꯤ ꯆꯠꯃꯤꯟꯅꯕꯗꯤ ꯌꯥꯔꯣꯏ꯫ ꯅꯪꯅ ꯑꯁꯣꯝ ꯃꯥꯏꯀꯩꯗ ꯆꯠꯂꯣ꯫" "ꯍꯣꯏ ꯏꯇꯥ꯫" ꯑꯁꯨꯝꯅ ꯈꯥꯏꯗꯣꯛꯅꯗꯨꯅ ꯊꯤꯔꯝꯃꯤ꯫ ꯅꯨꯄꯤ ꯃꯣꯏꯅ ꯑꯀꯤꯕ ꯑꯝꯇ ꯌꯥꯎꯗ ꯂꯂꯩꯃꯒꯤ ꯃꯅꯥꯛꯇ ꯃꯨꯊꯤ ꯂꯦꯞꯇꯨꯅ ꯂꯩꯔꯝꯃꯤ꯫ ꯃꯨꯊꯤ ꯎꯕꯗ ꯍꯔꯥꯎꯗꯨꯅ, ꯏꯕꯨꯡꯕꯨ ꯊꯤ꯫ ꯅꯪꯗꯤ ꯃꯇꯧ ꯀꯔꯝꯅ ꯃꯐꯝꯁꯤꯗ? ꯏꯕꯨꯡ, ꯅꯪ ꯑꯩꯒꯤ ꯃꯇꯦꯡ ꯑꯝꯇ ꯄꯥꯡꯕꯤꯌꯨ꯫ ꯄꯥꯕꯗꯣ ꯁꯛꯈꯪꯗꯕꯁꯤꯡꯅ ꯊꯥꯡꯅ꯫ ꯃꯨꯊꯤ ꯄꯥꯈꯠꯄ ꯁꯥꯗꯨꯅ, "ꯂꯜꯂꯩꯕ, ꯀꯩꯗꯧꯔꯒꯦ? ꯅꯪꯅ ꯀꯞꯄꯤꯗꯤ? ꯁꯤ, ꯑꯩꯉꯣꯟꯗ ꯍꯥꯏꯌꯨ꯫ ꯄꯥꯕ ꯀꯩꯗꯧꯔꯒꯦ? ꯅꯪꯒꯤ ꯏꯕꯨꯡ ꯃꯨꯊꯤ ꯂꯩꯔꯤꯅꯤ꯫" ꯄꯥꯕꯗꯣ ꯁꯛꯈꯪꯗꯕ ꯃꯣꯏꯅ ꯊꯥꯡꯅ ꯊꯤꯟꯗꯨꯅ ꯊꯅꯝꯃꯤ ꯍꯥꯏ꯫ ꯆꯤꯡ ꯑꯁꯤꯗ ꯈꯨꯟꯖꯥꯁꯤꯡꯁꯨ ꯆꯠꯅꯈ꯭ꯔꯦ ꯍꯥꯏ꯫ ꯑꯗꯣ ꯄꯥꯕꯒꯤ ꯂꯩꯐꯝꯗꯤ ꯈꯪꯗ꯭ꯔꯦ꯫ ꯈꯨꯟꯖꯥꯁꯤꯡꯁꯨ ꯑꯃꯠꯇ ꯎꯗꯦ꯫ ꯑꯩꯒꯤ ꯋꯥꯈꯜꯁꯦ ꯄꯣꯊꯥꯐꯝ ꯈꯪꯗ꯭ꯔꯦ꯫ ꯑꯩꯈꯣꯏ ꯄꯥꯕꯗꯣ꯫ ꯅꯪ ꯑꯗꯨꯒꯤꯗꯃꯛꯇ ꯄꯥꯈꯠꯀꯅꯨ꯫ ꯂꯥꯛꯑꯣ, ꯑꯩꯒ ꯊꯤꯃꯤꯟꯅꯁꯤ꯫ ꯑꯁꯤ ꯍꯥꯏꯗꯨꯅ ꯃꯨꯊꯤꯅ ꯂꯜꯂꯩꯃꯕꯨ ꯄꯨꯗꯨꯅ ꯂꯥꯛꯏ꯫ ꯇꯥꯟꯖꯥꯗꯨ ꯉꯥꯏꯗꯨꯅ ꯃꯨꯊꯤ ꯂꯜꯂꯩꯃꯕꯨ ꯑꯁꯣꯡ ꯃꯔꯛ ꯑꯃꯗ ꯄꯨꯁꯤꯜꯂꯤ꯫ ꯏꯕꯨꯡ, ꯀꯗꯥꯏꯗꯅꯣ ꯅꯪꯅ ꯆꯪꯂꯤꯕꯁꯤꯕꯣ? ꯄꯥꯕꯗꯨꯕꯨ? ꯂꯜꯂꯩꯃ, ꯉꯥꯏꯍꯥꯛꯇ ꯄꯣꯊꯥꯈꯤꯁꯤ, ꯋꯥꯔꯦ ꯇꯧꯕꯅꯤ꯫ ꯅꯪꯁꯨ ꯌꯥꯝ ꯋꯥꯅ ꯎꯔꯦ꯫ ꯁꯦ, ꯁꯤꯗ ꯉꯥꯏꯍꯥꯛꯇ ꯐꯝ꯫ ꯂꯜꯂꯩꯃ, ꯀꯩꯅꯣ ꯅꯪꯒꯤ ꯅꯈꯣꯡꯗ ꯊꯣꯛꯂꯤꯕ ꯏꯗꯨꯕꯣ? ꯁꯦ, ꯀꯩꯗꯧꯔꯒꯦ ꯅꯪ? ꯑꯁꯤ ꯍꯥꯏꯗꯨꯅ ꯃꯨꯊꯤꯅ ꯂꯜꯂꯩꯃꯒꯤ ꯃꯈꯣꯡꯗꯨ ꯇꯥꯞ ꯄꯥꯏꯒꯦ ꯇꯧꯔꯛꯏ꯫ ꯂꯜꯂꯩꯃ ꯏꯍꯩ ꯍꯩꯅꯗꯅ ꯈꯔ ꯂꯥꯞꯊꯣꯛꯏ꯫ ꯃꯨꯊꯤ ꯃꯈꯨꯠꯇꯨ ꯀꯟꯊꯣꯛꯇꯨꯅ, "ꯍꯩꯅꯗ꯭ꯔꯤꯔꯣ? ꯁꯥꯎꯅꯨꯀꯣ꯫" ꯑꯁꯤ ꯍꯥꯏꯔꯒ ꯃꯃꯤꯠꯇꯨ ꯈꯥꯅ ꯑꯄꯥꯝ ꯃꯤꯠꯌꯦꯡ ꯌꯦꯡꯉꯤ꯫ ꯂꯜꯂꯩꯃ ꯍꯩꯅꯗꯅ, "ꯏꯕꯨꯡ, ꯑꯩꯗꯤ ꯋꯥꯗꯦ꯫" ꯃꯨꯊꯤ ꯂꯦꯞꯈꯠꯂꯤꯕ ꯂꯜꯂꯩꯃꯒꯤ ꯃꯈꯨꯠꯇꯨ ꯇꯥꯞ ꯄꯥꯏꯔꯒ ꯆꯤꯡꯊꯩ꯫ "ꯀꯩꯅꯣ, ꯀꯥꯏ ꯆꯠꯀꯦ ꯍꯥꯏꯅꯣ? ꯉꯥꯏꯍꯥꯛ ꯋꯥꯔꯤ ꯁꯥꯈꯤꯁꯤ ꯀꯩꯅꯣ? ꯀꯨꯏꯔꯔꯣꯏ, ꯏꯇꯥꯎ ꯊꯧꯖꯥꯜꯒꯤꯁꯨ ꯑꯣꯏꯈ꯭ꯔꯅꯤ꯫ ꯏꯇꯥꯎ ꯊꯧꯖꯥꯜꯒꯤ ꯑꯣꯏꯗ꯭ꯔꯤꯀꯥꯟꯗ ꯑꯩꯒꯤ ꯑꯃꯨꯛꯇꯪ꯫" ꯂꯜꯂꯩꯃ ꯈꯨꯄꯥꯛꯅ ꯊꯥꯏ꯫ "ꯀꯔꯤ ꯍꯥꯏꯕ? ꯅꯪꯅ ꯄꯥꯏꯔꯤꯕ ꯈꯨꯗꯥꯡꯁꯦ ꯌꯥꯝ ꯊꯨꯅ ꯊꯥꯗꯣꯛ꯫" "ꯊꯥꯗꯣꯛꯑꯣꯏ꯫" ꯑꯁꯨꯝꯅ ꯃꯔꯩ ꯇꯧꯅꯔꯝꯃꯤ꯫ ꯑꯗꯨꯒ ꯀꯅꯥꯁꯨ ꯂꯩꯇꯕꯗꯨꯒꯤ ꯇꯥꯟꯖꯥ ꯂꯧꯗꯨꯅ ꯁꯔꯥꯛ ꯇꯝꯕꯤꯈ꯭ꯔꯦ꯫ ꯇꯥꯈ꯭ꯔꯦ ꯁꯍꯦꯡ ꯁꯥꯕ ꯅꯣꯡꯁꯥꯗꯨꯒꯤ ꯃꯈꯨꯠꯇ ꯁꯖꯤ ꯃꯆꯥꯗꯣ꯫ "ꯑꯁꯨꯛ ꯄꯥꯝꯖꯕ, ꯑꯗꯨꯛ ꯅꯨꯡꯁꯤꯕ ꯅꯪꯕꯨ ꯑꯩꯒꯤ ꯑꯣꯏꯗ ꯀꯔꯤꯒꯤ ꯏꯇꯥꯎꯗ ꯄꯤꯊꯣꯛꯀꯅꯤ? ꯅꯪꯒ ꯏꯇꯥꯎꯒ ꯅꯨꯡꯁꯤꯅꯔꯛꯄꯗ ꯑꯩꯅ ꯀꯌꯥꯝ ꯋꯥꯔꯝꯅꯤ꯫ ꯅꯪ ꯂꯨꯍꯣꯡꯕꯒꯤ ꯃꯇꯝ ꯂꯦꯞꯂꯛꯄꯗ ꯑꯩ ꯀꯌꯥꯝ ꯆꯥꯛꯑꯝꯒꯅꯤ꯫ ꯅꯪ ꯅꯁꯥꯅ ꯌꯥꯅ ꯂꯨꯍꯣꯡꯕ ꯌꯥꯗꯦ ꯈꯨꯝ꯫ ꯀꯔꯤꯒꯨꯝꯕ ꯈꯨꯝꯗ꯭ꯔꯕꯗꯤ ꯅꯪꯕꯨ ꯃꯤꯌꯥꯝ ꯃꯥꯡꯗ ꯏꯀꯥꯏꯕ ꯄꯤꯒꯅꯤ꯫" "ꯁꯥ! ꯅꯪꯗꯤ ꯁꯥꯅꯤ! ꯍꯦꯛ ꯄꯣꯛꯃꯤꯟꯅꯕ ꯏꯕꯨꯡꯃꯛꯅꯤ ꯈꯜꯂꯒ ꯑꯁꯨꯛ ꯇꯨꯀꯠꯆꯕ ꯅꯑꯣꯡꯗ ꯇꯧ꯫ ꯊꯨꯏ! ꯇꯨꯀꯠꯆꯩ!" ꯑꯁꯤ ꯍꯥꯏꯗꯨꯅ ꯃꯨꯊꯤꯕꯨ ꯏꯟꯊꯣꯛꯇꯨꯅ ꯉꯝꯕꯣꯏ ꯉꯝꯗꯕꯣꯏ ꯈꯣꯡꯀꯥꯞ ꯑꯅꯤ ꯑꯍꯨꯝꯂꯛ ꯊꯥꯡꯂꯛꯄꯗ ꯊꯥꯔꯤꯛꯊꯥ ꯂꯦꯞꯇꯨꯅ ꯂꯩꯔꯝꯃꯤ꯫ ꯊꯥꯔꯤꯛ ꯊꯥꯕꯨ ꯎꯕꯗ ꯂꯂꯩꯃ ꯍꯦꯛ ꯍꯦꯛ ꯀꯞꯂꯛꯏ꯫ "ꯏꯇꯥ, ꯅꯪ ꯀꯩꯗꯧꯔꯒꯦ? ꯁꯦ, ꯑꯩꯉꯣꯟꯗ ꯍꯥꯏ꯫ ꯏꯇꯥ, ꯅꯪꯒꯤꯗꯃꯛꯇ ꯑꯩ ꯂꯩꯌꯦ꯫ ꯏꯇꯥꯗ ꯀꯅꯥꯅ ꯂꯥꯛꯆꯥꯛ ꯈꯨꯗꯨꯝ ꯆꯟꯈꯤꯒꯦ? ꯀꯔꯤꯅꯣ ꯅꯪꯅ ꯂꯩꯔꯝꯂꯤꯕ ꯐꯤꯕꯝ ꯑꯁꯦ? ꯏꯇꯥ, ꯁꯦ, ꯅꯪ ꯀꯩꯗꯧꯔꯒꯦ?" ꯂꯂꯩꯃ ꯆꯦꯠꯅ ꯀꯣꯟꯁꯤꯜꯂꯛꯇꯨꯅ, "ꯏꯇꯥ, ꯑꯩ ꯌꯥꯝ ꯀꯤ꯫ ꯂꯥꯛꯑꯣ, ꯏꯕꯥꯅꯤ ꯌꯨꯝꯗ ꯆꯠꯂꯁꯤ꯫ ꯏꯇꯥ, ꯑꯩꯁꯦ ꯃꯤ ꯐꯠꯇꯕꯒꯤ ꯃꯈꯨꯠꯇ꯫" "ꯑꯩꯉꯣꯟꯗ ꯁꯦꯡꯅ ꯍꯥꯏꯌꯨ ꯏꯇꯥ, ꯅꯪ ꯏꯕꯨꯡ ꯃꯨꯊꯤꯒ?" ꯑꯁꯤ ꯍꯥꯏꯗꯨꯅ ꯊꯥꯔꯤꯛ ꯊꯥꯅ ꯂꯂꯩꯃꯒꯤ ꯑꯋꯥꯕ ꯊꯦꯝꯖꯤꯟꯅꯕ ꯁꯥꯗꯨꯅ ꯆꯦꯠꯅ ꯀꯣꯟꯁꯤꯜꯂꯤ꯫ ꯑꯗꯨꯒ ꯃꯨꯊꯤꯒ ꯃꯤꯠꯆꯤ ꯈꯠꯅꯩ꯫ ꯃꯨꯊꯤ ꯈꯪꯁꯤꯟꯅꯗ ꯁꯥꯔꯒ ꯄꯥꯈꯠꯅ ꯍꯥꯏꯔꯛꯏ, "ꯊꯥꯔꯤꯛꯊꯥ, ꯅꯪꯅ ꯃꯐꯝꯁꯤꯗ, ꯅꯪꯗꯤ ꯀꯝꯗꯧꯅ?" ꯊꯥꯔꯤꯛꯊꯥ ꯁꯥꯎꯕ ꯁꯥꯗꯨꯅ ꯂꯂꯩꯃꯕꯨ ꯏꯟꯊꯣꯛꯂꯝꯗꯨꯅ ꯃꯨꯊꯤ ꯇꯝꯅ ꯄꯥꯏꯁꯤꯜꯂꯤ꯫ "ꯅꯪꯅ ꯑꯩꯒꯤ ꯏꯇꯥꯕꯨ ꯅꯪꯗ ꯍꯥꯠꯀꯦ꯫ ꯑꯩꯒꯤ ꯏꯇꯥꯒꯤ ꯃꯃꯤꯠꯇꯒꯤ ꯃꯤꯠꯂꯨ ꯄꯤꯔꯥꯡ ꯁꯤꯟꯊꯍꯟꯕ꯫ ꯑꯩꯒꯤ ꯏꯇꯥꯁꯦ ꯍꯧꯖꯤꯛ ꯀꯔꯝ ꯐꯤꯕꯝꯗ ꯂꯩꯔꯤ ꯈꯪꯗꯕ꯭ꯔꯥ? ꯑꯩꯒꯤ ꯏꯇꯥꯁꯦ ꯂꯨꯍꯣꯡꯕꯒꯤ ꯅꯨꯃꯤꯠ ꯉꯥꯏꯗꯨꯅ ꯂꯩꯔꯤꯕꯅꯤ꯫ ꯑꯗꯨꯒ ꯅꯪꯅ ꯅꯨꯄꯤꯕꯨ ꯀꯩꯁꯨ ꯂꯩꯇꯅ ꯈꯟꯕ꯫ ꯅꯪꯗ ꯍꯥꯠꯀꯦ꯫" ꯂꯂꯩꯃꯅ, "ꯏꯇꯥ, ꯀꯩꯅꯣ ꯅꯪꯅ ꯇꯧꯔꯤꯕꯗꯨꯕꯣ? ꯑꯗꯨꯝꯅ ꯇꯧꯁꯦ꯫ ꯊꯥꯡꯗꯨꯅ ꯃꯤꯉꯣꯟꯗ ꯁꯣꯛꯄ ꯇꯥꯔꯦ꯫" ꯑꯁꯤ ꯍꯥꯏꯗꯨꯅ ꯈꯥꯝꯃꯤ꯫ ꯊꯥꯔꯤꯛꯊꯥ ꯈꯥꯡꯕ ꯉꯝꯗꯕ ꯁꯥꯗꯨꯅ ꯃꯤꯠꯂꯨ ꯄꯤꯔꯥꯡꯗꯨ ꯊꯤꯡꯅꯕ ꯍꯣꯠꯅꯕ ꯁꯥꯗꯨꯅ ꯅꯤꯡꯉꯝꯗꯅ ꯂꯃꯟ ꯈꯨꯝꯅꯤꯡꯕ ꯁꯥꯗꯨꯅ ꯃꯈ꯭ꯌꯥꯠ ꯆꯤꯛꯇꯨꯅ ꯂꯂꯩꯃꯔꯣꯝꯗ ꯑꯣꯟꯁꯤꯜꯂꯛꯏ꯫ "ꯏꯇꯥꯅ ꯑꯁꯨꯝꯅ ꯇꯧꯔꯒ ꯑꯩ ꯀꯃꯥꯏꯅ ꯌꯦꯡꯉꯣ ꯍꯥꯏꯕꯅꯣ? ꯑꯩ ꯂꯩꯔꯤꯉꯩꯗ ꯏꯇꯥꯒꯤ ꯃꯇꯨ ꯅꯥꯝꯃ ꯁꯣꯛꯄ ꯌꯥꯔꯣꯏ꯫ ꯑꯩ ꯈꯥꯡꯕ ꯉꯝꯗ꯭ꯔꯦ꯫ ꯏꯇꯥ, ꯑꯩꯕꯨ ꯈꯥꯝꯒꯅꯨ꯫ ꯏꯇꯥ, ꯑꯩꯒꯤꯗꯃꯛ ꯅꯪ ꯃꯤ ꯍꯥꯠꯄ ꯉꯝꯒꯗ꯭ꯔꯣ? ꯁꯦ, ꯊꯥꯡꯁꯤ ꯊꯥꯗꯣꯛ꯫" "ꯉꯝꯅꯤ꯫ ꯑꯩ ꯏꯇꯥꯒꯤꯅꯦꯕꯨ ꯍꯥꯏꯔꯕꯗꯤ ꯉꯝꯂꯣꯏꯗꯕ ꯀꯔꯤꯁꯨ ꯂꯩꯇꯦ꯫ ꯑꯩ ꯏꯇꯥꯕꯨ ꯌꯥꯝ ꯅꯨꯡꯁꯤꯌꯦ꯫" ꯋꯥꯍꯩꯗꯣ ꯍꯥꯏꯗꯨꯅ ꯊꯥꯔꯤꯛ ꯊꯥꯅ ꯂꯂꯩꯃꯗ ꯊꯥꯡꯅ ꯊꯤꯜꯂꯤ꯫ ꯂꯂꯩꯃ ꯃꯁꯥꯗꯣ ꯍꯥꯏꯊꯔꯛꯏ꯫ ꯊꯥꯔꯤꯛ ꯊꯥꯅ ꯉꯥꯛꯇꯨꯅ ꯇꯥꯔꯛꯂꯤꯕ ꯃꯄꯤꯗꯨ ꯇꯩꯊꯣꯛꯇꯨꯅ ꯌꯥꯝꯅ ꯀꯂꯛ ꯄꯦꯟꯅ ꯅꯣꯛꯏ꯫ "ꯅꯪꯕꯨ ꯑꯩꯒꯤ ꯏꯇꯥ ꯁꯤꯗ ꯊꯣꯛꯅꯕ ꯍꯥꯏꯗꯨꯅ ꯑꯩꯅ ꯁꯤꯟꯕꯅꯤ꯫ ꯊꯧꯖꯥꯜꯗꯤ ꯑꯩ ꯈꯛꯀꯤ ꯑꯣꯏꯒꯅꯤ꯫ ꯃꯁꯤꯗ ꯇꯥꯅꯕ ꯑꯩꯅ ꯁꯤꯟꯕꯅꯤ꯫ ꯀꯔꯤꯒꯤ ꯅꯪꯅ ꯈꯪꯗꯦ? ꯑꯩꯅ ꯏꯕꯨꯡ ꯊꯧꯖꯥꯜꯕꯨ ꯄꯥꯝꯃꯤ ꯍꯥꯏꯕ ꯅꯪꯅ ꯃꯥꯒ ꯂꯨꯍꯣꯡꯕꯒꯤ ꯃꯇꯝ ꯂꯦꯞꯂꯦ ꯇꯥꯕꯗ ꯑꯩ ꯀꯔꯤ ꯑꯣꯏꯔꯝꯒꯅꯤ ꯅꯪ ꯈꯪꯗꯦ꯫ ꯃꯥꯕꯨ ꯑꯩꯒꯤ ꯑꯣꯏꯅꯕꯒꯤꯗꯃꯛ ꯑꯩꯅ ꯁꯤꯖꯤꯟꯅꯔꯤꯕ ꯄꯥꯝꯕꯩꯁꯤ ꯅꯠꯇꯅ ꯅꯪꯕꯨ ꯃꯥꯡꯍꯟꯅꯕ ꯑꯩ ꯎꯄꯥꯏ ꯂꯩꯇꯦ꯫ ꯏꯇꯥ, ꯅꯪ ꯑꯩꯕꯨꯗꯤ ꯋꯥꯔꯧꯅꯨꯀꯣ꯫ ꯃꯥꯇꯕꯨ ꯑꯩꯒꯤ ꯑꯣꯏꯅꯤꯡꯂꯨꯔꯦ꯫ ꯅꯪ ꯂꯩꯇ꯭ꯔꯕꯗꯤ ꯃꯥꯕꯨ ꯑꯩꯒꯤ ꯑꯣꯏꯕ ꯌꯥꯔꯦ꯫ ꯆꯠꯂꯨ ꯏꯇꯥ ꯆꯥꯟꯅꯕꯤ꯫ ꯏꯇꯥꯗꯒꯤ ꯑꯩꯒꯤ ꯅꯨꯡꯁꯤꯕꯅ ꯍꯦꯟꯈ꯭ꯔꯦ꯫ ꯑꯩꯅ ꯁꯤꯟꯕꯅꯤ ꯉꯁꯤꯒꯤ ꯊꯧꯗꯣꯛꯁꯤ꯫ ꯅꯪꯕꯨ ꯏꯕꯨꯡ ꯃꯨꯊꯤꯗ, ꯏꯕꯨꯡ ꯃꯨꯊꯤꯒꯤꯁꯨ ꯑꯅꯤꯡꯕ ꯊꯨꯡꯍꯟꯕ, ꯑꯩꯒꯤꯁꯨ ꯊꯨꯡꯅꯕꯒꯤ꯫" ꯃꯨꯊꯤꯅ, "ꯅꯪꯕꯨ ꯅꯣꯡꯃꯇ ꯑꯣꯏꯔꯕꯁꯨ ꯑꯩꯒꯤ ꯑꯣꯏꯕ ꯍꯥꯏꯕꯁꯦ ꯑꯩꯒꯤ ꯋꯥꯁꯛꯅꯤ꯫ ꯀꯧ, ꯊꯧꯅꯥ ꯐꯅ ꯅꯪꯒꯤ ꯊꯧꯖꯥꯜꯗꯣ꯫ ꯇꯥꯔꯔꯣꯏ ꯍꯧꯖꯤꯛꯇꯤ ꯃꯥꯕꯨ ꯀꯧꯕꯗ꯫ ꯑꯣ, ꯅꯨꯡꯉꯥꯏꯇꯦꯗ꯫" ꯊꯥꯔꯤꯛꯊꯥꯅ, "ꯄꯥꯕ ꯀꯅꯥꯝꯇ ꯆꯤꯡꯈꯣꯡꯁꯤꯗ ꯊꯥꯡꯅ ꯊꯤꯜꯂꯝꯗꯦ꯫ ꯑꯩꯅ ꯅꯪꯕꯨ ꯃꯐꯝꯁꯤꯗ ꯄꯨꯔꯛꯅꯕ ꯁꯤꯟꯈꯤꯕ ꯊꯧꯔꯥꯡꯅꯤ꯫ ꯑꯄꯪꯕꯤ, ꯅꯪꯅ ꯅꯇꯥ ꯑꯩꯕꯨ ꯊꯥꯖꯕꯅ ꯉꯁꯤꯗꯤ ꯑꯁꯨꯝꯅ ꯑꯩꯅ ꯄꯥꯝꯈꯤꯕ ꯄꯣꯠꯇꯤ ꯑꯩꯒꯤ ꯑꯣꯏꯗ ꯌꯥꯔꯣꯏ꯫ ꯑꯩꯒꯤ ꯑꯄꯥꯝꯕꯗ ꯃꯈꯨꯠ ꯊꯤꯡꯖꯤꯜꯂꯛꯄ ꯃꯤꯗꯤ ꯊꯥꯔꯤꯛꯊꯥꯅ ꯂꯦꯝꯅ ꯈꯛ ꯊꯥꯔꯣꯏ꯫ ꯆꯥꯅꯕꯤ ꯏꯇꯥ ꯑꯣꯏꯔꯁꯨ ꯃꯥꯡꯍꯟꯒꯅꯤ꯫" ꯂꯂꯩꯃ ꯃꯤꯠꯂꯨ ꯄꯤꯔꯥꯡꯅ ꯊꯨꯝꯃꯠꯂꯕ ꯃꯤꯠꯁꯅꯥ ꯑꯅꯤꯅ ꯌꯥꯝ ꯋꯥꯔꯧꯅ ꯃꯇꯥꯗ ꯌꯦꯡꯂꯛꯏ, ꯑꯗꯨꯒ ꯌꯥꯝ ꯋꯥꯅ ꯍꯥꯏꯔꯛꯏ, "ꯏꯇꯥ, ꯅꯪꯃꯛꯅ ꯑꯁꯨꯝꯅ ꯑꯗꯨꯛ ꯊꯥꯖꯔꯨꯕ, ꯑꯗꯨꯛ ꯅꯨꯡꯁꯤꯔꯨꯕ ꯅꯪꯅ ꯉꯁꯤ ꯑꯩꯒꯤ ꯏꯄꯥꯝꯗ ꯑꯗꯨꯛ ꯆꯥꯎꯅ ꯄꯤꯔꯝꯕ ꯊꯥꯖꯕ ꯍꯥꯠꯄ ꯃꯔꯨꯞ꯫" ꯊꯥꯔꯤꯛꯊꯥꯅ ꯃꯈꯨꯠ ꯑꯗꯨ ꯊꯥꯗꯣꯛꯏ꯫ ꯂꯂꯩꯃ ꯃꯁꯥꯗꯨ ꯂꯦꯞꯄ ꯉꯝꯗ ꯆꯤꯡꯃꯥꯏ ꯑꯗꯨꯗꯒꯤ ꯊꯔꯣ ꯊꯔꯣ ꯑꯣꯟꯊꯈꯤ꯫ "ꯍꯧꯖꯤꯛꯇꯤ ꯑꯩꯒꯤ ꯑꯅꯤꯡꯕ ꯊꯨꯡꯂꯦ꯫ ꯅꯪꯒꯤꯁꯨ ꯅꯅꯤꯡ ꯊꯨꯡꯂꯕꯅꯤꯅ ꯋꯥꯐꯝ ꯑꯁꯦ ꯅꯥꯀꯣꯡ ꯑꯅꯤ ꯁꯨꯔꯛꯄ ꯌꯥꯔꯣꯏꯀꯣ꯫ ꯉꯁꯤꯒꯤꯗꯤ ꯀꯥꯏꯅꯔꯁꯤ ꯏꯕꯨꯡ꯫" ꯅꯨꯃꯤꯗꯥꯡꯒꯤ ꯃꯇꯝ ꯑꯣꯏꯔ ꯐꯥꯎꯕꯗ ꯃꯆꯥ ꯍꯜꯂꯛꯇꯕꯒꯤ ꯄꯥꯈꯠꯂꯤ꯫ "ꯃꯄꯥ ꯅꯪꯕꯨ ꯅꯆꯥꯗꯣ ꯍꯧꯖꯤꯛꯐꯥꯎ ꯍꯜꯂꯛꯇꯦꯅꯦ꯫ ꯊꯦꯡꯁꯨ ꯊꯦꯡꯖꯤꯜꯂꯛꯂꯦ꯫ ꯑꯩꯗꯤ ꯅꯨꯡꯁꯥ ꯊꯤꯔꯦꯗ, ꯅꯨꯄꯤꯅꯒ ꯑꯣꯏꯕꯒ꯫ ꯊꯥꯔꯤꯛꯊꯥꯗꯁꯨ ꯍꯪꯉꯤ, ꯉꯁꯤꯗꯤ ꯄꯨꯟꯗꯦ ꯍꯥꯏꯔꯛꯏ꯫ ꯃꯐꯝ ꯀꯗꯥꯏꯗꯅꯣ ꯈꯪꯗꯦꯌꯦ ꯆꯠꯂꯝꯗꯧꯔꯤꯕꯁꯦ꯫ ꯑꯩꯕꯨ ꯂꯩꯇꯥꯐꯝ ꯈꯪꯗ꯭ꯔꯦꯗ꯫ ꯑꯩꯅ ꯃꯅꯦ ꯊꯣꯏꯕꯤ ꯍꯣꯏꯗ ꯆꯠꯂꯨꯅꯕꯅ ꯍꯥꯏꯈꯤꯕꯅꯦꯕ꯫" "ꯅꯨꯄꯤ ꯅꯪꯕꯨ ꯀꯅꯥ ꯀꯅꯥꯗ ꯍꯪꯉꯨꯔꯒꯦ? ꯊꯣꯏꯕꯤ ꯍꯣꯏꯗꯒ ꯍꯪꯂꯨꯔꯕ꯭ꯔꯣ? ꯑꯩꯅ ꯍꯥꯏꯗ꯭ꯔꯣ, ꯃꯄꯥꯜ ꯊꯣꯛꯍꯜꯂꯒꯅꯨ, ꯏꯆꯥꯗꯣ ꯂꯨꯍꯣꯡꯕꯒꯤ ꯃꯇꯝ ꯅꯛꯁꯤꯜꯂꯛꯂꯦ ꯍꯥꯏꯔꯤꯕ ꯅꯠꯇ꯭ꯔꯣ? ꯍꯥ? ꯍꯧꯖꯤꯛꯄꯨ ꯏꯄꯥꯒꯤ ꯂꯂꯩ ꯏꯆꯥꯕꯨ ꯀꯗꯥꯏꯗ ꯂꯩꯕꯒꯦ? ꯏꯆꯥ ꯎꯗꯕꯗ ꯅꯃꯥ ꯅꯄꯥ ꯑꯩꯈꯣꯏꯗꯤ ꯂꯩꯐꯝ ꯈꯪꯗ꯭ꯔꯦ꯫" "ꯑꯩꯈꯣꯏ ꯇꯥ, ꯏꯆꯥꯗꯣ ꯑꯝꯇ ꯊꯤꯌꯣ꯫ ꯑꯁꯨꯝꯅ ꯊꯦꯡꯂꯐꯥꯎ ꯅꯣꯡꯃꯇ ꯍꯟꯖꯤꯜꯂꯛꯇꯕ ꯇꯧꯗꯕꯅꯦ ꯏꯆꯥꯗꯣ꯫ ꯏꯃꯥꯒꯤ ꯏꯕꯦꯝꯃ, ꯏꯆꯥꯕꯨ ꯀꯗꯥꯏꯗ ꯂꯩꯒꯦ? ꯏꯃꯥ, ꯏꯆꯥꯕꯨ ꯊꯤꯕ ꯐꯪꯗ꯭ꯔꯦ ꯏꯃꯥꯒꯤ ꯂꯂꯩ꯫ ꯂꯂꯩꯃ ꯍꯜꯂꯛꯄ ꯀꯧꯕ ꯂꯩꯈꯤꯗ꯭ꯔꯦ꯫ ꯃꯇꯝ ꯃꯥꯅ ꯍꯧꯈꯤꯕꯅ ꯈꯪꯍꯧꯗꯦ꯫ ꯃꯇꯝꯁꯨ ꯂꯨꯍꯣꯡꯕꯒꯤ ꯃꯇꯝ ꯅꯛꯁꯤꯜꯂꯛꯂꯦ꯫ ꯑꯗꯨꯕꯨ ꯀꯩꯅꯥ ꯑꯣꯏꯒꯗꯧꯔꯤꯕꯤ ꯃꯤꯁꯛꯇꯨ ꯃꯐꯝ ꯈꯪꯗ ꯃꯥꯡꯈꯤꯕꯅ ꯂꯩꯐꯝ ꯈꯪꯅꯗ꯭ꯔꯦ꯫ ꯅꯨꯄꯥ ꯃꯌꯨꯝꯗꯅꯤ ꯊꯧꯖꯥꯜ ꯃꯥꯁꯨ ꯂꯩꯐꯝ ꯈꯪꯗ꯭ꯔꯦ꯫ ꯅꯪꯕꯨ ꯀꯥꯏꯗ ꯂꯩꯒꯦ? ꯀꯨꯏꯔꯦ ꯅꯪꯕꯨ ꯎꯗꯕ꯫ ꯑꯩ ꯇꯧꯐꯝ ꯈꯪꯗ꯭ꯔꯦ꯫ ꯅꯪ ꯂꯥꯛꯑꯣ, ꯅꯪ ꯍꯜꯂꯛꯑꯣ꯫ ꯑꯩꯅ ꯀꯧꯔꯤꯁꯤ ꯇꯥꯗ꯭ꯔꯣ? ꯅꯪꯅ ꯉꯥꯏꯖꯔꯝꯕ ꯏꯕꯥꯅꯤꯒꯤ ꯂꯨꯍꯣꯡꯕꯒꯤ ꯃꯇꯝ ꯅꯛꯁꯤꯜꯂꯛꯏ꯫ ꯂꯂꯩ, ꯅꯪ ꯍꯜꯂꯛꯑꯣ꯫ ꯅꯪꯒꯤ ꯏꯃꯨꯡꯁꯤ ꯌꯥꯝ ꯋꯥꯔꯦ꯫ ꯅꯪ ꯑꯩꯒꯤ ꯑꯋꯥꯕꯁꯤ ꯎꯔꯔꯣꯏꯗ꯭ꯔꯣ? ꯅꯪꯕꯨ ꯀꯥꯏꯗ ꯂꯩꯒꯦ? ꯃꯃꯥ ꯆꯪꯂꯛꯏ꯫ ꯇꯥꯔꯛꯂꯤꯕ ꯄꯤꯔꯥꯡ ꯑꯗꯨ ꯇꯩꯊꯣꯛꯏ꯫ ꯏꯃꯥꯒꯤ ꯏꯕꯨꯡꯉꯣ, ꯃꯔꯩ ꯃꯔꯥ ꯇꯧꯔꯅꯨ꯫ ꯑꯩꯁꯨ ꯏꯃꯧꯗꯣ ꯄꯥꯝꯖꯕꯅ ꯏꯃꯧ ꯑꯣꯏꯒꯦ ꯍꯥꯏꯗꯅ ꯍꯥꯏꯖꯕ ꯆꯠꯂꯤꯕꯅꯤ꯫ ꯑꯗꯨꯕꯨ ꯏꯃꯧ ꯑꯣꯏꯗꯣꯔꯤꯕꯤꯗꯣ ꯃꯐꯝ ꯈꯪꯗꯅ ꯃꯥꯡꯈ꯭ꯔꯦ ꯍꯥꯏꯗꯅ ꯊꯤꯕ ꯌꯥꯕ ꯊꯤꯔꯤ, ꯐꯪꯕ ꯀꯧꯕ ꯂꯩꯇꯦ꯫ ꯑꯩꯈꯣꯏꯒꯤꯗꯤ ꯅꯪ ꯅꯇꯣꯝꯇꯅꯤ꯫ ꯏꯃꯥ, ꯑꯣꯏꯔꯣꯏꯗꯕ ꯋꯥꯗꯣ ꯉꯥꯡꯒꯅꯨ꯫ ꯑꯩ ꯉꯥꯏꯍꯥꯛꯇ ꯄꯣꯊꯥꯒꯦ꯫ ꯂꯨꯍꯣꯡꯕꯁꯤ ꯀꯥꯏꯈ꯭ꯔꯁꯅꯨ꯫ ꯂꯨꯍꯣꯡꯕꯁꯤ ꯀꯥꯏꯕ ꯌꯥꯔꯣꯏꯅꯦ꯫ ꯌꯦꯡꯉꯣ, ꯑꯩꯈꯣꯏꯒꯤꯗꯤ ꯅꯇꯣꯝꯇꯅꯤ꯫ ꯏꯆꯥꯒꯤ ꯑꯍꯥꯟꯕ ꯖꯥꯇ꯭ꯔꯥ ꯀꯥꯏꯕ ꯐꯠꯇꯦ꯫ ꯏꯃꯥꯅꯁꯨ ꯄꯥꯝꯗꯦ꯫ ꯑꯗꯨꯅ ꯌꯦꯡꯉꯣ, ꯂꯂꯩꯃꯗꯣ ꯏꯃꯥꯁꯨ ꯏꯃꯧ ꯑꯣꯏꯕ ꯄꯥꯝꯃꯤ꯫ ꯑꯗꯨꯕꯨ ꯃꯥ ꯍꯧꯖꯤꯛꯇꯤ ꯀꯗꯥꯏꯗ ꯆꯠꯈ꯭ꯔꯕꯅꯣ ꯍꯥꯏꯕ ꯈꯪꯗꯦ꯫ ꯏꯆꯥꯗꯣ ꯑꯩꯈꯣꯏꯁꯨ ꯊꯤꯔꯤꯗꯅ, ꯂꯨꯍꯣꯡꯕꯁꯨ ꯅꯛꯁꯤꯜꯂꯛꯏ꯫ ꯑꯗꯨꯅ ꯂꯂꯩꯃꯒꯤ ꯃꯍꯨꯠ ꯊꯥꯔꯤꯛ ꯊꯥꯅ ꯃꯍꯨꯠ ꯁꯤꯟꯗꯨꯅ ꯂꯨꯍꯣꯡꯅꯕꯒꯤ ꯋꯥ ꯇꯥꯟꯅꯔꯦ꯫ ꯃꯈꯣꯏ ꯅꯨꯄꯤꯔꯣꯝꯅꯁꯨ ꯌꯥꯔꯦ꯫ ꯑꯃꯁꯨ ꯀꯥꯏꯗꯅꯕ, ꯑꯃꯁꯨ ꯀꯥꯏꯗꯅꯕ꯫ ꯊꯥꯔꯤꯛ ꯊꯥꯁꯦ ꯑꯇꯩ ꯀꯅꯥꯁꯨ ꯅꯠꯇꯦ, ꯂꯂꯩꯃꯒꯤ ꯆꯥꯟꯅꯕꯤ ꯃꯇꯥꯅꯤ꯫ ꯏꯃꯥ, ꯅꯆꯥ ꯋꯥꯐꯝ ꯑꯗꯨ ꯄꯥꯝꯗꯦ꯫ ꯀꯔꯤ? ꯊꯥꯔꯤꯛ ꯊꯥꯕ? ꯏꯃꯥ, ꯈꯣꯡꯐꯝ ꯑꯗꯨ ꯍꯟꯗꯣꯛꯑꯣ꯫ ꯃꯥꯒꯤꯇꯪ ꯇꯥꯕ ꯑꯃ ꯈꯪꯗꯅ ꯑꯩ ꯋꯥꯐꯝ ꯑꯗꯨ ꯌꯥꯕ ꯉꯝꯂꯣꯏ꯫ ꯌꯦꯡꯉꯣꯏ, ꯏꯃꯥꯁꯨ ꯈꯟꯕ ꯌꯥꯕ ꯈꯜꯂꯕ ꯇꯨꯡꯗ ꯈꯣꯡꯐꯝ ꯑꯁꯤ ꯊꯥꯡꯈꯤꯕꯅꯤ꯫ ꯅꯨꯄꯤ ꯃꯌꯨꯝꯒ ꯇꯥꯟꯅꯔꯒ ꯊꯥꯕꯨꯝ ꯑꯃꯔꯣꯝ ꯐꯥꯔꯛꯂꯕꯁꯤ ꯐꯥꯎꯕꯗ ꯍꯜꯂꯛꯇ꯭ꯔꯤꯕ ꯏꯃꯧꯗꯨꯕꯨ ꯍꯜꯂꯛꯈꯤꯒꯗ꯭ꯔꯣ? ꯏꯃꯥ, ꯅꯆꯥ ꯀꯩ ꯍꯥꯏꯌꯨ ꯍꯥꯏꯕꯅꯣ? ꯏꯃꯥ, ꯅꯆꯥ ꯉꯝꯃꯣꯏ꯫ ꯏꯃꯥꯒꯤ ꯋꯥꯐꯝꯗꯣ ꯅꯆꯥ ꯌꯥꯕ ꯉꯝꯂꯣꯏ꯫ ꯃꯃꯥ ꯃꯥꯅ ꯇꯛꯄꯗ ꯈꯥꯡꯕ ꯉꯝꯗ꯭ꯔꯦ꯫ ꯃꯃꯥ ꯃꯥꯁꯨ ꯂꯂꯩꯃꯕꯨ ꯅꯨꯡꯁꯤ, ꯑꯗꯨꯕꯨ ꯃꯤꯃꯥꯡꯗ ꯆꯣꯞꯄ ꯇꯥꯔꯦ ꯍꯥꯏꯗꯨꯅ ꯊꯥꯔꯤꯛꯊꯥꯕꯨ ꯃꯃꯧ ꯑꯣꯏꯅꯕ ꯍꯥꯏꯅ ꯁꯤꯟꯈꯤꯕꯅꯤ꯫ ꯑꯃꯁꯨ ꯀꯥꯏꯗꯅꯕ, ꯑꯃꯁꯨ ꯀꯥꯏꯗꯅꯕ ꯂꯂꯩꯃꯒꯤ ꯃꯍꯨꯠ ꯊꯥꯔꯤꯛꯊꯥꯅ ꯁꯤꯟꯕ ꯇꯥꯔꯝꯃꯤ꯫ ꯋꯥꯐꯝ ꯑꯁꯤ ꯊꯥꯔꯤꯛꯊꯥꯅ ꯈꯪꯂꯕꯗ ꯊꯃꯣꯏꯗ ꯍꯔꯥꯎꯖꯔꯝꯃꯤ, ꯑꯗꯨꯕꯨ ꯃꯥꯏꯊꯣꯡꯗ ꯑꯋꯥꯕ ꯇꯥꯕ ꯁꯥꯏ꯫ ꯏꯃꯥꯒꯤ ꯊꯥꯔꯤꯛ, ꯅꯪꯁꯨ ꯏꯆꯥꯒꯨꯝꯕꯅꯤ꯫ ꯏꯆꯥꯒꯤ ꯆꯥꯟꯅꯖꯕꯤ ꯃꯇꯥꯅꯤ꯫ ꯍꯟꯗꯛ ꯏꯆꯥꯅ ꯃꯐꯝ ꯈꯪꯗ ꯃꯥꯡꯈꯤꯕꯁꯤꯗ ꯏꯃꯥ ꯍꯥꯏꯐꯝ ꯈꯪꯗ꯭ꯔꯦ꯫ ꯊꯤꯕ ꯌꯥꯕ ꯊꯤꯔꯦ, ꯐꯪꯗ꯭ꯔꯦ꯫ ꯌꯦꯡꯉꯣꯏ, ꯃꯤ ꯅꯨꯄꯥ ꯃꯌꯨꯝꯒꯤꯗꯤ ꯃꯇꯣꯝꯇꯅꯤ꯫ ꯑꯗꯨꯅ ꯏꯕꯨꯡꯉꯣ ꯊꯧꯖꯥꯜꯒꯤ ꯃꯃꯥꯅ ꯑꯃꯨꯛꯇ ꯌꯥꯅꯕ ꯍꯥꯏꯅꯧ ꯍꯥꯏꯔꯤ꯫ ꯑꯩꯁꯨ ꯅꯪꯕꯨ ꯌꯥꯍꯟꯅꯤꯡꯏ꯫ ꯃꯤꯒꯤꯗꯤ ꯃꯆꯥꯅꯨꯄꯥ ꯃꯇꯣꯝꯇꯅꯦ꯫ ꯑꯗꯨꯅ ꯑꯍꯥꯟꯕ ꯖꯇ꯭ꯔꯥꯗꯣ ꯀꯥꯏꯕ ꯅꯨꯡꯉꯥꯏꯔꯝꯃꯣꯏ꯫ ꯏꯃꯥ, ꯑꯩ ꯉꯝꯃꯣꯏ꯫ ꯏꯇꯥꯒꯤ ꯂꯪꯂꯥ ꯂꯪꯖꯤꯟ ꯈꯪꯗꯕꯒꯤ ꯑꯁꯨꯛ ꯋꯥꯅ ꯆꯥꯛꯅ ꯂꯩꯔꯤꯕ ꯑꯩꯉꯣꯟꯗ ꯏꯇꯥꯒ ꯍꯥꯏꯅꯗꯨꯅ ꯂꯩꯔꯕ ꯏꯕꯨꯡ ꯊꯧꯖꯥꯜꯒ ꯑꯩ ꯂꯨꯍꯣꯡꯕ ꯉꯝꯂꯣꯏ꯫ ꯏꯃꯥ, ꯑꯗꯨꯒꯨꯝꯕ ꯋꯥꯍꯩꯗꯣ ꯅꯆꯥꯗ ꯍꯥꯏꯒꯅꯨꯕ, ꯅꯆꯥ ꯇꯥꯕ ꯉꯝꯗꯦ꯫ ꯏꯇꯥ, ꯅꯪꯕꯨ ꯀꯥꯏꯗ ꯂꯩꯒꯦ? ꯅꯪ ꯍꯜꯂꯛꯑꯣ, ꯅꯪ ꯍꯜꯂꯛꯄ ꯉꯥꯏꯕꯗ ꯏꯃꯥꯁꯤ ꯋꯥꯔꯦ, ꯏꯇꯥ꯫ ꯊꯥꯔꯤꯛ, ꯅꯪꯕꯨ ꯏꯃꯥꯒꯤ ꯃꯥꯏꯁꯦ ꯑꯃꯨꯛꯇ ꯉꯥꯡ꯫ ꯏꯆꯦꯗꯨꯅ ꯑꯩꯉꯣꯟꯗ ꯍꯥꯏꯔꯔꯦ, "ꯏꯅꯥꯎ, ꯅꯪꯅ ꯌꯥꯅꯕ ꯑꯃꯨꯛꯇ ꯁꯤꯜꯂꯨ" ꯍꯥꯏꯗꯅ ꯑꯩꯁꯨ ꯌꯥꯊꯣꯛꯈ꯭ꯔꯦ꯫ ꯅꯪꯁꯦ ꯏꯆꯥꯒꯤ ꯃꯃꯥꯟꯅꯕꯤ ꯑꯣꯏꯔꯕꯁꯨ ꯏꯆꯥꯃꯛꯅꯤ ꯈꯟꯅ ꯅꯨꯡꯁꯤ꯫ ꯀꯥꯏꯒꯗꯧꯔꯕ ꯂꯨꯍꯣꯡꯕꯁꯦ ꯑꯃꯨꯛꯇꯗꯤ ꯀꯜꯂꯨ꯫ ꯏꯆꯥꯒꯤꯅꯤ ꯍꯥꯏꯅ ꯂꯥꯡꯁꯤꯟꯖꯔꯤꯕ ꯑꯉꯝꯕ ꯄꯣꯠꯆꯩ ꯃꯈꯩꯁꯦ ꯅꯪꯕꯨ ꯏꯆꯥꯃꯛꯅꯤ ꯈꯟꯗꯨꯅ ꯅꯐꯝꯗ ꯁꯤꯟꯅꯊꯣꯛꯀꯦ ꯊꯥꯔꯤꯛ꯫ ꯅꯪꯅ ꯏꯃꯥꯒꯤ ꯊꯃꯣꯏꯗ ꯅꯇꯥ ꯀꯥꯏꯅ ꯃꯩꯆꯥꯛꯅ ꯆꯥꯛꯂꯤꯕꯁꯦ ꯑꯃꯨꯛꯇꯗꯤ ꯊꯦꯝꯃꯔꯣ꯫ ꯏꯃꯥ, ꯏꯆꯥ ꯎꯔꯛꯇꯕ ꯀꯨꯏꯔꯦ꯫ ꯏꯃꯥ, ꯁꯤ ꯀꯞꯀꯅꯨꯕ, ꯅꯆꯥ ꯌꯥꯔꯒꯦ꯫ ꯏꯃꯥꯅ ꯍꯥꯏꯕ, ꯅꯆꯥ ꯌꯥꯔꯒꯦ ꯏꯃꯥ꯫ ꯋꯥꯈꯜ ꯋꯥꯅ ꯂꯝꯕꯤꯗ ꯏꯃꯥ ꯏꯄꯥ ꯀꯥꯏꯅꯕꯒꯤ ꯆꯪꯖꯐꯝ ꯂꯩꯇ ꯉꯥꯎꯗꯨꯅ ꯆꯠꯂꯤꯕ ꯑꯩꯕꯨ ꯏꯃꯥꯅ ꯅꯆꯥꯕꯨ ꯌꯨꯝꯁꯤꯗ ꯄꯨꯕꯤꯔꯛꯇꯨꯅ ꯆꯪꯖꯐꯝ ꯄꯤꯕꯤꯕꯅꯤ꯫ ꯑꯗꯨꯒ ꯂꯂꯩꯃꯕꯨ ꯑꯩꯒ ꯏꯇꯥ ꯁꯥꯟꯅꯍꯟꯗꯨꯅ ꯑꯩꯕꯨ ꯂꯨꯅ ꯇꯧꯕꯤꯗꯨꯅ ꯊꯝꯈꯤꯕꯅꯤ꯫ ꯂꯧꯅꯈ꯭ꯔꯦ ꯃꯤꯌꯥꯝꯅ ꯂꯂꯩꯃ ꯁꯤꯈ꯭ꯔꯦ ꯍꯥꯏꯅ꯫ ꯁꯣꯝꯗꯅ ꯆꯤꯡꯃꯤꯁꯤꯡꯅ ꯂꯂꯩꯃꯕꯨ ꯀꯟꯕꯤꯗꯨꯅ ꯂꯥꯌꯦꯡꯂꯝꯃꯤ꯫ ꯂꯂꯩꯃꯅ ꯑꯣꯟꯊꯔꯛꯂꯤꯕ ꯆꯤꯡꯈꯣꯡ ꯑꯗꯨ ꯆꯤꯡꯃꯤ ꯀꯌꯥꯅ ꯈꯨꯟꯗꯥꯗꯨꯅ ꯂꯩꯕꯅꯤ꯫ ꯆꯤꯡꯃꯤ ꯅꯨꯄꯤ ꯑꯃꯅ, "ꯅꯨꯄꯤ ꯃꯆꯥ, ꯅꯪꯕꯨ ꯈꯔ ꯐꯔꯕ꯭ꯔꯣ? ꯅꯁꯥꯗꯣ ꯈꯔ ꯅꯨꯡꯉꯥꯏꯕ꯭ꯔꯥ? ꯀꯔꯤꯁꯨ ꯇꯧꯗꯕ꯭ꯔꯥ?" "ꯏꯃꯥꯒꯨꯝꯂꯕꯤ, ꯈꯔꯗꯤ ꯐꯔꯦ꯫ ꯑꯗꯣ ꯈꯣꯡꯁꯤ ꯊꯥꯡꯕ ꯉꯝꯗ꯭ꯔꯦ, ꯌꯥꯝ ꯅꯥꯔꯦ꯫ ꯑꯗꯨꯒ ꯄꯨꯛꯆꯦꯞꯁꯤꯁꯨ ꯈꯔ ꯅꯥꯔꯤꯌꯦ꯫" "ꯑꯦ, ꯐꯔꯛꯈꯤꯅꯤ, ꯐꯔꯛꯈꯤꯅꯤ꯫ ꯏꯆꯥꯁꯦ ꯈꯔ ꯍꯦꯟꯖꯤꯟꯅ ꯁꯣꯛꯂꯝꯕ꯫ ꯑꯗꯣ ꯀ꯭ꯔꯤꯔꯥ, ꯅꯪꯕꯨ ꯅꯕꯨꯛꯇ ꯍꯩꯖ꯭ꯔꯥꯡ ꯑꯃ ꯊꯤꯟꯗꯨꯅ ꯂꯩꯔꯝꯕꯗꯤ? ꯑꯗꯣ ꯀꯣ, ꯅꯪꯅꯦ ꯍꯩꯖ꯭ꯔꯥꯡꯗꯨꯅ ꯂꯨꯅ ꯆꯪꯁꯤꯟꯗꯕꯒ ꯑꯩꯈꯣꯏꯅ ꯈꯔ ꯉꯟꯅ ꯅꯪꯕꯨ ꯊꯦꯡꯅꯔꯝꯕꯒ ꯏꯆꯥꯕꯨ ꯀꯔꯤꯁꯨ ꯀꯥ ꯍꯦꯟꯅ ꯂꯨꯁꯤꯟꯍꯧꯗꯕꯅꯤ꯫ ꯀꯔꯤꯒꯨꯝꯕꯀꯣ, ꯑꯩꯈꯣꯏꯅ ꯊꯦꯡꯅꯕꯒ ꯈꯔ ꯊꯦꯡꯈ꯭ꯔꯕꯗꯤ ꯑꯗꯨꯝ ꯊꯋꯥꯏ ꯊꯥꯈꯤꯒꯅꯤ꯫ ꯑꯗꯣ ꯏꯆꯥꯅꯨꯄꯤ ꯅꯪꯕꯨ ꯀꯔꯝꯅ ꯆꯤꯡꯈꯣꯡ ꯑꯗꯨꯗ?" "ꯏꯃꯥꯅ ꯅꯆꯥꯕꯨ ꯀꯟꯕꯤꯔꯛꯄꯁꯦ ꯀꯔꯤ ꯋꯥꯍꯩꯅ ꯍꯥꯏꯔꯒ ꯏꯃꯥꯒꯤ ꯑꯄꯦꯟꯕ ꯑꯣꯏꯍꯟꯒꯗꯕꯅꯣ ꯈꯪꯗ꯭ꯔꯦ꯫" "ꯏꯆꯥꯅꯨꯄꯤ, ꯑꯁ, ꯀꯔꯤꯁꯨ ꯍꯥꯏꯒꯅꯨꯗ꯫ ꯁꯤꯗꯤꯅꯦꯀꯣ, ꯇꯥꯏꯕꯪ ꯊꯋꯥꯏ ꯄꯥꯟꯕ ꯑꯩꯈꯣꯏꯒꯤ ꯃꯆꯠꯅꯤ꯫ ꯑꯗꯣ ꯏꯆꯥꯅ ꯐꯔꯛꯄꯁꯤ ꯌꯥꯝ ꯅꯨꯡꯉꯥꯏꯈ꯭ꯔꯦ꯫ ꯈꯔ ꯐꯔꯕꯅꯤꯅ ꯏꯆꯥꯕꯨ ꯃꯤꯇꯩ ꯈꯨꯜꯗ ꯆꯠꯅꯤꯡꯂꯕ꯭ꯔꯣ? ꯑꯗꯣ ꯍꯥꯏꯈ꯭ꯔꯣꯅꯦ, ꯃꯇꯧ ꯀꯔꯝꯅ ꯏꯆꯥꯅ ꯆꯤꯡꯈꯣꯡ ꯑꯗꯨꯗ?" "ꯏꯃꯥ, ꯅꯆꯥꯅ ꯀꯔꯝꯅ ꯍꯥꯏꯁꯤꯒꯦ, ꯏꯃꯥ?" "ꯑꯦ, ꯀꯔꯤꯒꯤ ꯀꯞꯄ꯭ꯔꯥ? ꯏꯆꯥꯅꯨꯄꯤ, ꯍꯥꯏꯈ꯭ꯔꯣꯅꯦ꯫ ꯏꯃꯥ ꯇꯥꯕꯤꯒꯦꯅꯦ꯫" ꯂꯂꯩꯃ ꯋꯥꯔꯤ ꯄꯨꯝꯕ ꯂꯤꯔꯝꯃꯤ꯫ ꯋꯥꯔꯤꯗꯨ ꯇꯥꯕꯗ ꯈꯪꯍꯧꯗꯦ, ꯆꯤꯡꯃꯤ ꯅꯨꯄꯤꯗꯨ ꯃꯃꯤꯠꯇꯒꯤ ꯃꯄꯤ ꯇꯥꯈꯤꯕ ꯇꯥꯕ ꯉꯝꯈꯤꯗ꯭ꯔꯦ꯫ "ꯑꯦ, ꯂꯦꯞꯈ꯭ꯔꯣ꯫ ꯅꯪꯒꯤ ꯋꯥꯔꯤꯗꯣ ꯑꯩ ꯇꯥꯕ ꯉꯝꯗ꯭ꯔꯦ꯫ ꯃꯃꯤꯠ ꯑꯅꯤꯁꯦ ꯃꯄꯤꯅ ꯂꯣꯏꯅ ꯆꯣꯠꯂꯦ꯫ ꯑꯗꯨꯛ ꯐꯠꯇꯕꯀꯣ, ꯑꯗꯨꯛ ꯂꯨꯅ ꯇꯤꯟꯅꯔꯛꯂꯒ ꯑꯩꯗꯤ ꯅꯪꯒꯤ ꯋꯥꯔꯤꯁꯤ ꯇꯥꯕꯗ ꯌꯥꯝ ꯅꯨꯡꯉꯥꯏꯇꯦ꯫ ꯑꯁꯤꯅꯤ ꯏꯆꯥꯅꯨꯄꯤ, ꯃꯔꯨꯞꯅ ꯃꯔꯨꯞ ꯍꯥꯠꯄ ꯍꯥꯏꯔꯤꯕꯁꯤ꯫ ꯊꯥꯖꯕ ꯊꯝꯂꯨꯕ ꯃꯔꯨꯞꯅ ꯍꯦꯟꯕꯅꯤ, ꯍꯦꯟꯅ ꯂꯧꯅꯝ ꯇꯧꯕ꯫ ꯑꯗꯣ ꯏꯆꯥꯅꯨꯄꯤ, ꯀꯔꯤꯁꯨ ꯈꯟꯖꯤꯟꯒꯅꯨꯀꯣ꯫ ꯅꯪꯅ ꯁꯨꯝ ꯈꯟꯖꯤꯜꯂꯕꯗꯤ ꯅꯀꯣꯛ ꯆꯤꯛꯀꯅꯤ꯫ ꯌꯥ, ꯑꯩꯗꯤ ꯌꯥꯝ ꯅꯨꯡꯉꯥꯏꯇꯦꯅꯦ꯫ ꯑꯗꯣ ꯅꯪꯒꯤ ꯂꯨꯍꯣꯡꯕ ꯍꯥꯏꯕꯗꯨꯗꯤ ꯀꯔꯝ ꯇꯧꯈ꯭ꯔꯦ? ꯏꯃꯥ, ꯅꯆꯥ ꯌꯥꯝꯅ ꯋꯥꯏꯌꯦ꯫ ꯑꯩꯒꯤ ꯏꯃꯥ ꯏꯄꯥꯗꯨ ꯀꯔꯤ ꯑꯣꯏꯔꯝꯒꯅꯤ? ꯀꯥꯏꯈ꯭ꯔꯁꯅꯨ ꯂꯨꯍꯣꯡꯕꯗꯨ꯫ ꯑꯩ ꯏꯃꯥ ꯏꯄꯥꯕꯨꯗꯤ ꯌꯥꯝ ꯎꯅꯤꯡꯉꯤ꯫ ꯑꯦ, ꯀꯔꯤꯒꯤ ꯀꯞꯄ꯭ꯔꯥ? ꯅꯪꯅ ꯀꯞꯄ ꯎꯔꯒ ꯑꯩꯁꯨ ꯀꯞꯂꯦ꯫ ꯀꯞꯀꯅꯣ, ꯇꯣꯛꯄꯤꯌꯨꯅꯦ꯫ ꯀꯤꯗꯨꯝ ꯀꯤ꯫ ꯃꯤꯒꯤ ꯃꯕꯨꯛꯇ ꯊꯥꯡꯅ ꯊꯤꯟꯕ, ꯑꯦ, ꯑꯩꯗꯤ ꯉꯝꯃꯣꯏ꯫ ꯅꯪꯒꯤ ꯅꯇꯥꯗꯣ ꯃꯤ ꯅꯠꯇ꯭ꯔꯦ, ꯁꯥꯅꯤ꯫ ꯃꯥꯗꯤ ꯃꯤ ꯍꯥꯠꯄ ꯉꯝꯃꯤꯅꯦ꯫ ꯑꯗꯨꯁꯨ ꯅꯨꯄꯥ ꯄꯥꯝꯕꯒꯤ꯫ ꯀꯞꯀꯅꯨ, ꯇꯣꯛꯈ꯭ꯔꯣ꯫ ꯅꯪꯒꯤ ꯆꯤꯡꯃꯤ ꯏꯃꯥ ꯑꯩ ꯂꯩꯔꯤꯕꯁꯤꯗꯤ ꯊꯤꯟꯒꯅꯤꯒꯦ ꯑꯩꯅ ꯅꯪꯒꯤ ꯃꯤꯇꯩꯒꯤ ꯈꯨꯜꯗ ꯅꯪꯒꯤ ꯅꯌꯨꯝ ꯐꯥꯎꯕ꯫ ꯅꯪꯅ ꯅꯁꯥ ꯉꯝꯗꯕꯤ ꯂꯩꯕꯗꯨꯗ ꯑꯩ ꯋꯥ ꯀꯌꯥ ꯍꯪꯗꯕꯅꯤ꯫ ꯉꯁꯤ ꯅꯪꯅ ꯈꯔ ꯐꯔꯛꯄꯁꯤꯗ ꯍꯪꯕꯤꯕꯅꯦ꯫ ꯅꯪꯅ ꯀꯞꯄꯗꯤ ꯑꯃꯨꯛ ꯍꯦꯟꯖꯤꯟꯕ ꯇꯥꯔꯦ꯫ ꯄꯣꯊꯥꯈ꯭ꯔꯣ꯫ ꯆꯤꯡꯃꯤ ꯏꯃꯥꯒꯤ ꯇꯝꯄꯥꯛꯇ ꯃꯤꯇꯩ ꯆꯅꯨ ꯅꯤꯡꯊꯤꯕꯤ ꯅꯪꯕꯨ ꯏꯃꯥꯅꯅꯦ ꯁꯨꯝꯕꯤꯒꯦ꯫ ꯆꯤꯡꯃꯤ ꯏꯃꯥꯅ ꯐꯠꯇꯕ ꯃꯣꯏꯗꯤ ꯅꯣꯡꯃꯗꯤ ꯃꯣꯏꯅ ꯇꯧꯕ ꯃꯍꯩ ꯑꯗꯣ ꯐꯪꯂꯛꯈꯤꯅꯤꯌꯦ꯫ ꯁꯤ, ꯅꯪ ꯋꯥꯁꯤꯟꯒꯅꯨꯀꯣ꯫ ꯅꯨꯃꯤꯠ ꯃꯥꯁꯨ ꯆꯪꯒꯗꯕꯒꯤ ꯉꯥꯏꯔꯤ꯫ ꯊꯥꯖ ꯃꯥꯅ ꯊꯣꯛꯀꯗꯧꯕꯒꯤ ꯉꯥꯏꯔꯤ꯫ ꯑꯅꯤꯗꯨꯅ ꯁꯤꯟꯅꯔꯝꯗꯥꯏ ꯃꯇꯝꯗ ꯊꯧꯖꯥꯜ ꯑꯃꯗꯤ ꯊꯥꯔꯤꯛ ꯊꯥ ꯎꯅꯔꯝꯃꯤ꯫ ꯊꯥꯔꯤꯛ, ꯅꯪ ꯑꯩꯅ ꯍꯥꯏꯔꯤꯕ ꯋꯥꯐꯝꯁꯦ ꯌꯥꯅꯤꯡꯗꯕ꯭ꯔꯥ? ꯁꯦ, ꯑꯩꯅ ꯏꯈꯨꯠ ꯑꯅꯤꯁꯤ ꯂꯣꯟꯅꯗꯨꯅ ꯍꯥꯏꯖꯔꯤ, ꯅꯪ ꯂꯨꯍꯣꯡꯕꯁꯤ ꯌꯥꯔꯛꯀꯅꯨ꯫ ꯑꯩ ꯂꯂꯩꯃ ꯅꯠꯇꯅ ꯀꯅꯥꯒꯨꯝꯕꯤ ꯑꯃꯗꯒ ꯄꯨꯟꯁꯤ ꯈꯣꯡꯆꯠ ꯆꯠꯃꯤꯟꯅꯅꯤꯡꯗꯦ꯫ ꯃꯥꯅ ꯃꯐꯝ ꯈꯪꯗ ꯃꯥꯡꯈꯤꯕꯗꯧꯅ ꯑꯩꯒꯤ ꯄꯨꯟꯁꯤꯁꯦ ꯃꯐꯝ ꯈꯪꯗ ꯂꯣꯏꯈ꯭ꯔꯁꯅꯨ꯫ ꯋꯥꯐꯝ ꯑꯁꯤ ꯍꯥꯏꯒꯦ ꯍꯥꯏꯗꯨꯅ ꯅꯪꯕꯨ ꯑꯉꯥꯡ ꯊꯥꯗꯨꯅ ꯀꯧꯊꯣꯛꯄꯅꯤ꯫ ꯃꯥꯒꯤ ꯃꯐꯝꯗ ꯍꯥꯏꯖꯕ ꯌꯥꯕ ꯍꯥꯏꯖꯔꯦ, ꯇꯥꯕꯤꯗ꯭ꯔꯦ꯫ ꯃꯣꯏꯅ ꯑꯩꯒꯤ ꯋꯥꯐꯝꯁꯦ ꯅꯪꯗꯤ ꯇꯥꯕꯤꯒꯗ꯭ꯔꯥ ꯍꯥꯏꯅ ꯑꯩ ꯅꯪꯒꯤ ꯅꯥꯛꯇ ꯂꯥꯛꯇꯨꯅ ꯍꯥꯏꯖꯕꯅꯤ꯫ ꯏꯕꯨꯡ, ꯑꯩꯅ ꯀꯔꯤꯕꯨ ꯍꯥꯏꯔꯨꯅꯤ? ꯑꯍꯜ ꯃꯁꯦꯟꯅ ꯂꯦꯞꯅꯈꯤꯕ ꯋꯥꯔꯦꯞꯄꯨ ꯑꯩꯁꯨ ꯍꯥꯏꯖꯕ ꯌꯥꯕꯗꯤ ꯍꯥꯏꯖꯔꯦ, ꯀꯅꯥꯅꯁꯨ ꯇꯥꯗ꯭ꯔꯦ꯫ ꯑꯩꯒꯤ ꯏꯇꯥꯒ ꯅꯨꯡꯁꯤꯅꯖꯕ ꯏꯕꯨꯡ ꯅꯉꯣꯟꯗ ꯑꯩꯅ ꯂꯨꯍꯣꯡꯒꯗꯧꯔꯤꯕꯁꯦ ꯑꯩꯁꯨ ꯄꯥꯝꯗꯦ꯫ ꯏꯇꯥꯗꯨꯅ ꯑꯩꯕꯨ ꯋꯥꯔꯧꯔꯝꯃꯣꯏꯗ꯭ꯔꯥ? ꯑꯩ ꯄꯥꯡꯒꯜ ꯊꯣꯛꯇ꯭ꯔꯦ꯫ ꯃꯇꯥꯡ ꯑꯁꯤꯗ ꯃꯆꯥ ꯀꯥꯏꯅ ꯃꯩꯆꯥꯛꯅ ꯆꯥꯛꯂꯕꯤ, ꯏꯃꯥ ꯁꯛꯂꯕꯤ ꯏꯇꯥꯒꯤ ꯃꯃꯥ, ꯑꯩꯒꯤꯁꯨ ꯏꯃꯥ ꯁꯛꯂꯕꯤ ꯑꯁꯤꯗ ꯂꯨꯍꯣꯡꯕꯁꯤ ꯇꯣꯛꯂꯁꯤ ꯍꯥꯏꯔꯕꯗ ꯀꯔꯤ ꯑꯣꯏꯒꯅꯤ ꯏꯕꯨꯡ? ꯃꯆꯥꯕꯨ ꯀꯔꯤ ꯇꯧ ꯍꯥꯏꯕꯅꯣ? ꯊꯧꯖꯥꯜ ꯄꯤꯔꯛꯂꯤꯕ ꯄꯥꯎꯈꯨꯝꯗꯨ ꯀꯔꯤꯁꯨ ꯀꯥꯟꯅꯔꯣꯏ ꯈꯜꯂꯗꯨꯅ ꯊꯥꯔꯤꯛ ꯊꯥꯗ ꯍꯟꯅ ꯐꯥꯎ ꯌꯦꯡꯂꯝꯗꯅ ꯇꯨꯃꯤꯟ ꯃꯃꯥꯏ ꯑꯣꯟꯊꯣꯛꯇꯨꯅ ꯂꯥꯛꯏ꯫ ꯃꯍꯥꯛ ꯃꯁꯥꯅ ꯌꯥꯅꯤꯡꯗꯦ ꯂꯨꯍꯣꯡꯕꯁꯤ꯫ ꯅꯨꯃꯤꯗꯥꯡꯅꯤ꯫ ꯊꯥꯔꯤꯛ ꯊꯥ ꯄꯦꯟꯅ ꯅꯣꯛꯇꯨꯅ, ꯑꯩꯅ ꯁꯤꯗ ꯊꯣꯛꯅꯕꯅꯦ ꯍꯥꯏꯗꯅ ꯁꯤꯜꯂꯒ ꯏꯔꯥꯏ ꯂꯥꯏꯅ ꯑꯩꯅ ꯍꯦꯛꯇ ꯌꯥꯔꯅꯤꯍꯦ꯫ ꯃꯥꯕꯨꯗ ꯐꯪꯅꯕ ꯑꯩꯁꯦ ꯃꯤ ꯍꯥꯠꯂꯕꯅꯤ, ꯍꯥꯠꯂꯕ꯫ ꯏꯈꯨꯠꯁꯤꯅ ꯑꯩꯅ ꯇꯧꯕ ꯊꯕꯛꯇ ꯀꯅꯥꯅꯁꯨ ꯐꯥꯕ ꯉꯝꯗꯦ꯫ ꯉꯁꯤ ꯐꯥꯎꯕꯗ ꯂꯂꯩꯃꯒꯤ ꯃꯐꯝ ꯈꯪꯗ ꯇꯨꯃꯤꯟꯅ ꯂꯩꯔꯤꯕꯁꯤꯅꯤ꯫ ꯍꯥꯠꯈ꯭ꯔꯕꯅꯤ ꯑꯩꯅ ꯂꯂꯩꯃꯕꯨ꯫ ꯏꯇꯥ ꯑꯣꯏꯔꯕꯁꯨ ꯑꯩꯒꯤ ꯅꯨꯡꯁꯤꯕꯗꯤ ꯃꯥꯒꯤ ꯑꯣꯏꯕ ꯌꯥꯔꯣꯏ꯫ ꯑꯩꯅ ꯊꯧꯖꯥꯜꯒꯤ ꯂꯣꯏꯅꯕꯤ ꯑꯣꯏꯗꯨꯅ ꯅꯨꯡꯉꯥꯏꯅ ꯃꯍꯥꯔꯥꯅꯤꯒꯨꯝ ꯂꯩꯒꯅꯤ꯫ ꯑꯁꯨꯛ ꯁꯦꯜ ꯄꯥꯏꯕ ꯃꯥꯕꯨ ꯊꯥꯗꯣꯛꯄ ꯌꯥꯕ꯭ꯔꯥ? ꯅꯠꯇꯦ, ꯑꯩꯅ ꯈꯪꯁꯤꯟꯅꯗꯕ ꯁꯥꯔꯒ ꯃꯥꯏꯊꯣꯡꯒꯤ ꯃꯥꯏꯈꯨꯝ ꯎꯞꯇꯨꯅ ꯑꯩꯅ ꯋꯥꯁꯤꯟꯅꯕꯅꯤ꯫ ꯑꯄꯪꯕꯤ ꯏꯇꯥꯅ ꯑꯩꯒꯤ ꯈꯨꯠꯇ ꯇꯥꯕꯅꯤ꯫ ꯑꯁꯤꯅꯤ ꯑꯄꯪꯕꯗꯤ ꯑꯁꯦꯡꯕꯒꯤ ꯈꯨꯠꯂꯥꯏ ꯑꯣꯏꯅ ꯁꯤꯖꯤꯟꯅꯩ ꯍꯥꯏꯕꯗꯣ꯫ ꯃꯥꯅ ꯄꯨꯗꯣꯏ ꯑꯋꯨꯟꯄꯣꯠꯁꯤꯡꯗꯨꯗ ꯌꯦꯡꯉꯤ꯫ ꯄꯥꯝꯖꯕ ꯃꯥꯕꯨꯗ ꯑꯩꯒꯤ ꯑꯣꯏꯕ꯫ ꯀꯨꯏꯗ꯭ꯔꯦ ꯑꯩꯒꯤ ꯂꯨꯍꯣꯡꯕ ꯅꯨꯃꯤꯠ, ꯅꯨꯃꯤꯠ 3ꯅꯤ ꯈꯛꯇ ꯉꯥꯏꯔꯦ꯫ ꯉꯥꯏꯉꯝꯗ꯭ꯔꯦ꯫ ꯍꯧꯖꯤꯛꯇꯤ ꯑꯩꯒꯤ ꯃꯥꯌꯣꯛꯇ ꯊꯤꯡꯕꯤꯅꯕ ꯀꯅꯥꯁꯨ ꯂꯩꯇꯦ꯫ ꯁꯛ ꯐꯖꯕꯤ ꯅꯨꯄꯥꯅ ꯄꯥꯝꯕꯤ ꯁꯥꯈꯤꯕꯗꯣ ꯍꯧꯖꯤꯛꯇꯤ ꯃꯊ꯭ꯋꯥꯏꯗꯣ ꯃꯊꯣꯡ ꯃꯔꯝ ꯈꯪꯗꯅ ꯃꯥꯡꯈ꯭ꯔꯦꯅꯦ꯫ ꯑꯣ, ꯅꯨꯡꯉꯥꯏꯇꯦꯗ꯫ ꯅꯨꯃꯤꯠ ꯃꯥꯅ ꯍꯧꯈꯤꯕꯅ ꯑꯣꯏꯔꯔꯦ ꯂꯨꯍꯣꯡꯕ ꯅꯨꯃꯤꯠ꯫ ꯊꯥꯔꯤꯛꯊꯥ ꯑꯃꯗꯤ ꯊꯧꯖꯥꯜ ꯀꯩꯅꯥ ꯊꯣꯛꯂꯝꯗꯥꯏ ꯃꯇꯝꯅꯤ꯫ ꯊꯧꯖꯥꯜ ꯂꯨꯍꯣꯡ ꯐꯥꯟꯗꯨꯗ ꯅꯤꯡꯉꯝꯗꯅ, ꯍꯥꯏꯅꯤꯡꯗꯅ, ꯋꯥꯅ ꯆꯥꯛꯅ ꯊꯃꯣꯏ ꯃꯩꯆꯥꯛ ꯈꯥꯡꯗꯨꯅ ꯐꯝꯃꯤ꯫ ꯑꯁꯤꯕꯒ ꯄꯥꯡꯈꯛ ꯑꯣꯏꯔꯕ ꯑꯃꯒꯨꯝꯅ ꯃꯃꯥ ꯃꯄꯥꯒꯤ ꯃꯅꯤꯡ ꯊꯨꯡꯍꯜꯂꯒꯦ ꯈꯟꯗꯨꯅ ꯊꯥꯔꯤꯛꯊꯥ ꯊꯣꯛꯂꯛꯏ꯫ ꯀꯩꯅꯥ ꯑꯃ ꯑꯣꯏꯕꯒꯤ ꯐꯤꯖꯦꯠ ꯂꯩꯇꯦꯡꯗꯨꯅ ꯂꯪꯗ꯭ꯔꯦꯟ ꯃꯥꯁꯨ ꯊꯤꯜꯂꯛꯏ꯫ ꯂꯂꯩ, ꯅꯪꯕꯨ ꯀꯥꯏꯗ ꯂꯩꯒꯦ? ꯉꯁꯤꯁꯤ ꯅꯪ ꯂꯩꯔꯝꯂꯕꯗꯤ ꯑꯩꯒꯤ ꯅꯨꯡꯉꯥꯏꯕ ꯑꯣꯏꯔꯝꯒꯗꯕꯅꯤ꯫ ꯑꯗꯨꯕꯨ ꯉꯁꯤ ꯍꯥꯏꯕ ꯅꯨꯃꯤꯠ ꯑꯁꯤꯅ ꯑꯩꯒꯤ ꯄꯨꯟꯁꯤꯒꯤ ꯈ꯭ꯋꯥꯏꯗꯒꯤ ꯑꯋꯥꯕ ꯑꯣꯏꯔꯦ꯫ ꯂꯂꯩ, ꯅꯪꯕꯨ ꯑꯃꯨꯛꯇꯗꯤ ꯍꯜꯂꯛꯎ꯫ ꯂꯝꯂꯥꯟ ꯏꯃꯥꯅ ꯅꯪꯒꯤ ꯏꯃꯨꯡꯒꯤ ꯉꯛꯁꯝꯗ ꯀꯨꯟꯗꯣ ꯄꯔꯦꯡ ꯍꯨꯛꯈꯤꯒꯗꯧꯔꯦ꯫ ꯅꯪ ꯊꯤꯡꯉꯨ ꯂꯥꯛꯑꯣ ꯂꯂꯩ꯫ ꯅꯪꯅ ꯑꯃꯨꯛꯇ ꯈꯥꯝꯂꯨ ꯂꯥꯛꯑꯣ꯫ ꯑꯁꯤ ꯈꯜꯂꯗꯨꯅ ꯃꯤꯠꯂꯨ ꯑꯅꯤꯗ ꯄꯤꯔꯥꯡ ꯁꯤꯟꯊꯔꯛꯏ꯫ ꯕꯣꯔ ꯁꯦꯟꯅꯕꯗꯨꯅ ꯃꯄꯤ ꯇꯩꯊꯣꯛꯇꯨꯅ, "ꯏꯕꯨꯡꯉꯣ, ꯊꯧꯖꯥꯜ, ꯀꯩꯗꯧꯔꯒꯦ ꯅꯪꯕꯣ? ꯅꯁꯥꯗꯣ ꯌꯥꯝ ꯋꯥꯅꯁꯨ ꯎꯔꯦ꯫ ꯁꯦ, ꯇꯧꯍꯩꯗꯦ꯫ ꯅꯨꯡꯉꯥꯏ ꯌꯥꯏꯐ ꯇꯥꯡꯈꯠꯂꯛꯄꯁꯤꯗ ꯑꯁꯨꯝꯅ ꯇꯧꯕ ꯇꯧꯍꯩꯗꯦ꯫ ꯃꯤꯅ ꯈꯪꯈꯤꯅꯤ꯫" ꯊꯧꯖꯥꯜ ꯃꯃꯤꯠ ꯑꯅꯤꯗꯨꯅ ꯋꯥꯔꯧꯅ ꯌꯦꯡꯂꯛꯏ ꯕꯣꯔ ꯁꯦꯟꯅꯕꯗꯨꯗ꯫ ꯊꯥꯔꯤꯛꯊꯥꯅ, "ꯄꯥꯝꯖꯕ ꯃꯥꯕꯨ ꯀꯣꯏꯕꯁꯤꯗꯤ ꯋꯥꯈꯜꯁꯦ ꯑꯣꯟꯊꯣꯛꯅ ꯅꯨꯡꯉꯥꯏꯔꯦ꯫ ꯏꯈꯨꯠꯁꯤꯅ ꯂꯦꯡꯖꯕ ꯀꯨꯟꯗꯣ ꯄꯔꯦꯡꯁꯦ ꯄꯥꯝꯖꯕ ꯃꯥꯒꯤ ꯉꯛꯁꯝꯗ ꯍꯨꯛꯈꯤ꯫" ꯁꯣꯝꯗ ꯆꯤꯡꯃꯤ ꯅꯨꯄꯤꯗꯨꯅ ꯃꯈꯣꯏ ꯈꯔ ꯇꯧꯔꯒ ꯂꯂꯩꯃꯕꯨ ꯃꯌꯨꯝ ꯇꯝꯅ ꯄꯨꯔꯛꯏ꯫ "ꯏꯆꯥꯅꯨꯄꯤ, ꯑꯩꯈꯣꯏꯁꯨ ꯅꯈꯣꯏꯒꯤ ꯌꯨꯝ ꯐꯥꯎꯕ ꯆꯪꯕꯤꯒꯦ꯫ ꯅꯪ ꯅꯇꯣꯝꯇ ꯆꯠꯄꯗꯣ ꯅꯨꯡꯉꯥꯏꯔꯣꯏ꯫ ꯑꯩꯈꯣꯏꯕꯨ ꯆꯪꯍꯟꯅꯤꯡꯗꯕ꯭ꯔꯅꯦ?" "ꯆꯤꯡꯒꯤ ꯏꯃꯥ, ꯀꯔꯤꯒꯤ ꯆꯪꯍꯟꯅꯤꯡꯂꯣꯏꯗꯧꯔꯤꯕꯅꯣ? ꯂꯥꯛꯑꯣ, ꯆꯪꯂꯁꯤ꯫ ꯑꯩꯅ ꯇꯥꯛꯇꯣꯏꯅꯤ ꯄꯥꯕ ꯏꯃꯥꯗ, ꯆꯤꯡꯒꯤ ꯏꯃꯥꯅ ꯑꯩꯒꯤ ꯊꯃꯣꯏ ꯀꯟꯕꯤꯔꯛꯄꯅꯤ ꯍꯥꯏꯗꯅ꯫ ꯑꯗꯣ ꯇꯨꯒꯅꯤꯀꯣ, ꯑꯩꯉꯣꯟꯗ ꯆꯦꯠꯅ ꯀꯣꯟꯈ꯭ꯔꯣ꯫ ꯑꯩꯁꯨ ꯀꯣꯟꯕꯤꯒꯦ, ꯇꯨꯁꯤꯜꯂꯕꯗꯤꯅꯦ, ꯑꯔꯤ ꯆꯦꯟꯊꯗꯅ ꯑꯃꯨꯛ ꯏꯆꯥꯕꯨ ꯑꯅꯥꯕ ꯍꯦꯟꯖꯤꯜꯂꯛꯀꯅꯤ꯫ ꯏꯆꯥꯅꯨꯄꯤ, ꯀꯔꯤꯅꯣ ꯅꯣꯏꯒꯤ ꯊꯣꯡꯒꯥꯜꯁꯤꯗꯤ ꯀꯔꯤ ꯑꯉꯧꯕ ꯁꯦꯠꯄ ꯉꯥꯛꯇ? ꯑꯦ, ꯅꯣꯏꯒꯤ ꯃꯤꯇꯩꯒꯤ ꯆꯠꯅꯕꯤꯁꯤ ꯑꯣꯟꯊꯣꯛꯅ ꯐꯖꯈ꯭ꯔꯦ꯫" "ꯐꯖꯕꯅꯤ꯫ ꯁꯦꯠꯂꯛꯂꯤꯕ ꯐꯤꯖꯦꯠꯁꯤꯅ ꯇꯥꯛꯄꯗꯤ ꯂꯨꯍꯣꯡꯕꯒꯤꯅꯤ꯫" "ꯀꯅꯥꯒꯤ?" "ꯑꯦ, ꯌꯥꯝ ꯐꯖꯕꯅꯤꯅꯦ ꯅꯣꯏꯒꯤ ꯃꯤꯇꯩꯒꯤ ꯆꯠꯅꯕꯤꯁꯦ꯫ ꯑꯩꯗꯤ ꯌꯦꯡꯕꯒꯤ ꯃꯤꯠꯐꯝꯒ ꯍꯣꯡꯅꯤꯡꯗꯦ꯫ ꯃꯁꯛꯁꯨ ꯂꯣꯏꯅ ꯐꯖꯕꯅꯤ꯫ ꯑꯗꯣ ꯏꯆꯥꯅꯗꯤ ꯍꯦꯜꯂꯤꯗ꯫" ꯂꯂꯩꯃ ꯃꯌꯨꯝ ꯇꯥꯟꯅ ꯆꯪꯂꯛꯄꯗ ꯇꯧꯔꯝꯂꯤꯕ ꯐꯤꯕꯝꯗꯨ ꯎꯕꯗ ꯃꯈꯣꯡ ꯊꯥꯡꯖꯤꯟꯕ ꯉꯝꯗ ꯆꯞ ꯂꯦꯞꯇꯨꯅ ꯂꯩ꯫ ꯈꯪꯍꯧꯗꯦ, ꯃꯤꯠꯂꯨ ꯄꯤꯔꯥꯡ ꯃꯥꯁꯨ ꯁꯤꯟꯊꯔꯛꯏ꯫ "ꯀꯔꯤ ꯇꯧꯔꯒꯦ ꯅꯪꯅ ꯂꯦꯞꯇꯨꯅ ꯂꯩꯕꯗꯤ?" ꯆꯤꯡꯃꯤ ꯅꯨꯄꯤꯗꯨ ꯋꯥꯈꯜ ꯇꯥꯔꯦ꯫ "ꯏꯆꯥꯅꯨꯄꯤ, ꯅꯪ ꯀꯔꯤꯒꯤ ꯀꯞꯄ꯭ꯔꯥ?" "ꯏꯃꯥ, ꯆꯠꯂꯁꯤ꯫ ꯑꯩ ꯌꯨꯝꯁꯤꯗ ꯆꯪꯕ ꯉꯝꯗꯧ ꯃꯥꯟꯗ꯭ꯔꯦ, ꯏꯃꯥ꯫ ꯇꯨ, ꯂꯨꯍꯣꯡ ꯐꯥꯅ ꯂꯦꯡꯁꯤꯟꯗꯨꯅ ꯐꯝꯂꯤꯕꯁꯦ ꯑꯩꯅ ꯃꯔꯝ ꯑꯣꯏꯔꯒ ꯂꯨꯍꯣꯡꯕ ꯀꯥꯏꯕ ꯄꯥꯝꯗꯦ꯫ ꯆꯠꯂꯁꯤ, ꯏꯃꯥ꯫" "ꯀꯔꯤꯒꯤ ꯅꯪꯅ ꯅꯃꯥꯏ ꯂꯩꯗꯨꯅ ꯆꯦꯟꯒꯅꯤ? ꯏꯃꯥ ꯂꯩꯌꯦ꯫ ꯏꯃꯥꯅ ꯅꯪꯒꯤ ꯃꯇꯦꯡ ꯄꯥꯡꯒꯅꯤ꯫" "ꯏꯃꯥ, ꯋꯥꯐꯝꯗꯨ ꯀꯅꯥꯒꯤ ꯃꯐꯝꯗ ꯍꯥꯏꯔꯛꯀꯅꯤ? ꯏꯃꯥ, ꯋꯥꯐꯝꯗꯣ ꯃꯤꯌꯥꯝꯅ ꯈꯪꯂꯕꯗꯤ ꯑꯩꯕꯨ ꯃꯤꯌꯥꯝꯅ ꯄꯥꯎꯊꯣꯛꯄꯤꯈꯤꯅꯤ꯫" ꯊꯤꯜꯂꯛꯂꯤꯕ ꯂꯥꯡꯗ꯭ꯔꯦꯟꯒꯤ ꯃꯈꯣꯜꯗꯨꯅ ꯍꯦꯟꯅ ꯆꯩꯅꯥ ꯄꯤꯔꯛꯇꯨꯅ ꯏꯃꯨꯡ ꯆꯪꯂꯝꯗ ꯃꯃꯥꯏꯗꯨ ꯑꯣꯟꯊꯣꯛꯇꯨꯅ ꯈꯣꯡꯀꯥꯞ ꯑꯅꯤ ꯑꯍꯨꯝꯂꯣꯝ ꯊꯥꯡꯗꯣꯔꯛꯏ꯫ ꯊꯧꯖꯥꯜ ꯐꯨꯛ ꯍꯧꯒꯠꯇꯨꯅ, "ꯂꯂꯩ! ꯂꯂꯩꯃ!" ꯕꯣꯔ ꯁꯦꯟꯅꯕꯗꯨꯅ, "ꯊꯧꯖꯥꯜ, ꯀꯔꯤꯅꯣ ꯇꯧꯔꯤꯕꯗꯨꯕꯣ? ꯁꯦ, ꯑꯝꯇ ꯐꯝꯗꯧꯁꯦ꯫" "ꯏꯆꯟ!" ꯎꯈꯤꯕꯅꯤ ꯊꯧꯖꯥꯜꯅ ꯅꯣꯟꯈꯠꯂꯛꯄꯗ ꯂꯂꯩꯃꯕꯨ꯫ ꯆꯠꯂꯒꯦ ꯍꯥꯏꯅ ꯊꯥꯡꯗꯣꯛꯂꯨꯕ ꯈꯣꯡꯐꯝ ꯆꯞ ꯂꯦꯞꯄꯤ꯫ ꯃꯐꯝ ꯑꯗꯨꯗ ꯇꯤꯜꯂꯤꯕ ꯃꯤꯁꯤꯡꯗꯨ ꯂꯂꯩꯃꯗ ꯌꯦꯡꯂꯛꯏ꯫ ꯑꯉꯛꯄ ꯑꯃꯒ ꯂꯣꯏꯅꯅ ꯊꯥꯔꯤꯛꯊꯥ ꯃꯁꯥꯗ ꯄꯥꯈꯠꯄ ꯐꯥꯎꯏ꯫ ꯊꯧꯖꯥꯜ ꯂꯂꯩꯃꯕꯨ ꯎꯕꯗ ꯂꯂꯩꯃꯒꯤ ꯃꯅꯥꯛꯇ ꯆꯦꯟꯁꯤꯜꯂꯤ, ꯑꯗꯨꯒ ꯂꯂꯩꯃꯕꯨ ꯄꯨꯁꯤꯜꯂꯛꯏ꯫ ꯑꯗꯨꯒ ꯊꯥꯔꯤꯛꯊꯥꯗꯒꯤ ꯀꯨꯟꯗꯣ ꯄꯔꯦꯡꯗꯨ ꯂꯧꯗꯨꯅ ꯄꯤ꯫ "ꯏꯆꯟ, ꯁꯦ, ꯍꯨ, ꯑꯩꯒꯤ ꯉꯛꯁꯝꯗ, ꯁꯦ, ꯍꯨ, ꯅꯪꯕꯨ ꯉꯥꯏꯕꯗ ꯑꯩ ꯋꯥꯔꯦ, ꯑꯩ ꯆꯣꯛꯊꯔꯦ꯫" ꯕꯣꯔ ꯁꯦꯟꯅꯕꯗꯨꯅ, "ꯊꯧꯖꯥꯜ, ꯀꯔꯤꯅꯣ ꯅꯪꯅ ꯇꯧꯔꯤꯕꯁꯤꯕꯣ? ꯇꯧꯍꯩꯗꯦ꯫ ꯁꯤ, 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 ꯅꯪꯕꯨ ꯑꯃꯨꯛꯇ ꯇꯧꯍꯩꯒꯦꯔꯥ ꯇꯧꯍꯩꯔꯣꯏꯒꯦꯔꯥ, ꯑꯩꯒꯤ ꯄꯨꯟꯁꯤꯒꯤ ꯆꯠꯃꯤꯟꯅꯒꯗꯕ ꯃꯤ ꯈꯟꯖꯕꯅꯤ꯫ ꯁꯤꯗ ꯀꯩꯁꯨ ꯀꯥꯏꯗꯦ꯫" ꯅꯪꯍꯧꯔꯣꯏ ꯃꯇꯥꯒꯨꯝꯅ ꯂꯂꯩꯃꯒꯤ ꯃꯈꯨꯠꯇꯒꯤ ꯀꯨꯟꯗꯣ ꯄꯔꯦꯡꯗꯨ ꯃꯨꯟꯗꯨꯅ ꯊꯧꯖꯥꯜꯗ ꯍꯨꯛꯀꯦ ꯇꯧꯏ꯫ ꯊꯧꯖꯥꯜꯅ ꯃꯉꯛꯁꯝ ꯃꯀꯣꯛ ꯌꯧꯗ꯭ꯔꯤꯀꯥꯟꯗ ꯇꯥꯞ ꯐꯥꯏ, ꯑꯗꯨꯒ ꯀꯨꯟꯗꯣ ꯄꯔꯦꯡꯗꯨ ꯃꯥꯅ ꯑꯣꯏꯅ ꯄꯥꯏꯗꯨꯅ ꯂꯂꯩꯃꯗ ꯍꯨꯛꯏ꯫ ꯊꯥꯔꯤꯛ ꯊꯥꯅ, "ꯀꯩꯅꯣ ꯇꯧꯔꯤꯁꯤꯕꯣ? ꯑꯩꯁꯤ ꯀꯔꯤ ꯑꯣꯏꯅ ꯎꯒꯦ?" "ꯍꯧꯖꯤꯛꯇꯤ ꯑꯩꯒꯤ ꯂꯂꯩ ꯂꯥꯛꯏ꯫ ꯅꯪꯒꯤ ꯆꯟꯅꯐꯝ ꯂꯩꯇꯦ꯫" "ꯑꯗꯨ ꯑꯣꯏꯕ ꯌꯥꯔꯣꯏ꯫ ꯅꯪꯗꯤ ꯑꯩꯒꯤꯅꯤ꯫ ꯉꯁꯤꯁꯦ ꯅꯪ ꯑꯩꯒꯤ ꯂꯨꯍꯣꯡꯕ ꯅꯨꯃꯤꯠ꯫ ꯃꯤꯌꯥꯝꯅ ꯌꯦꯡꯅꯔꯤꯕꯁꯦ ꯅꯪ ꯀꯔꯤꯒꯤ ꯏꯀꯥꯏꯗꯦ?" ꯑꯁꯤ ꯍꯥꯏꯗꯨꯅ ꯂꯂꯩꯃꯒꯤ ꯉꯛꯁꯝꯗꯒꯤ ꯀꯨꯟꯗꯣ ꯄꯔꯦꯡꯗꯨ ꯂꯧꯊꯣꯛꯀꯦ ꯇꯧꯏ꯫ ꯁꯥꯎꯅꯤꯡꯕ ꯐꯥꯖꯤꯟꯗꯨꯅ ꯂꯩꯔꯤꯕ ꯂꯂꯩꯃ ꯊꯥꯔꯤꯛ ꯊꯥꯗ ꯈꯨꯄꯥꯛꯅ ꯊꯥꯏ꯫ "ꯈꯪꯕ꯭ꯔꯥ ꯅꯪ? ꯅꯪꯕꯨ ꯃꯤꯔꯣ? ꯅꯪꯕꯨ ꯑꯩꯅ ꯏꯇꯥꯅꯤ ꯍꯥꯏꯗꯨꯅ ꯑꯗꯨꯛ ꯂꯨꯅ ꯊꯥꯖꯅ ꯊꯝꯂꯨ ꯈꯜꯂꯨ, ꯑꯗꯨꯒ ꯑꯗꯨꯛ ꯃꯤꯅꯝꯕ, ꯊꯥꯖꯕ ꯃꯥꯡꯍꯟꯕ꯫ ꯅꯪꯅ ꯍꯜꯂꯛꯂꯔꯣꯏ ꯈꯜꯂꯤꯕ ꯑꯩꯁꯦ ꯉꯁꯤꯗꯤ ꯍꯜꯂꯦ꯫ ꯅꯃꯥꯡꯁꯤꯗ ꯑꯩ ꯂꯦꯞꯂꯔꯦ꯫ ꯅꯪ ꯑꯩꯕꯨ ꯑꯃꯨꯛ ꯊꯥꯡꯅ ꯊꯤꯜꯂꯔꯣꯏꯗ꯭ꯔꯣ? ꯁꯦ, ꯊꯤꯟꯈꯣ, ꯄꯦꯟꯅ ꯊꯤꯜꯂꯣ꯫ ꯑꯩ ꯀꯩꯁꯨ ꯈꯨꯠ ꯍꯜꯂꯣꯏ꯫ ꯅꯪꯕꯨ ꯃꯔꯨꯞꯂꯣ ꯅꯠꯇ꯭ꯔꯒ ꯑꯩꯒꯤ ꯌꯦꯛꯅꯕ꯭ꯔꯥ? ꯊꯨꯏ! ꯇꯨꯀꯠꯆꯩ, ꯑꯗꯨꯛ ꯀꯂꯛ ꯆꯥꯎꯏ꯫ ꯁ꯭ꯋꯥꯏꯗꯅꯦ ꯃꯊꯣꯡ ꯃꯔꯝ ꯈꯪꯗꯅ ꯋꯥ ꯌꯥꯝꯅ ꯉꯥꯡꯒꯅꯨ꯫ ꯊꯥ 2ꯔꯣꯝ ꯃꯊꯣꯡ ꯃꯔꯝ ꯈꯪꯗꯅ ꯃꯥꯡꯂꯨꯔꯕꯤ ꯅꯪꯕꯨ ꯅꯨꯄꯤꯔꯣ? ꯁꯤꯈ꯭ꯔꯦ ꯂꯧꯔꯕꯤ ꯅꯪꯕꯨ ꯀꯅꯥꯅ ꯑꯃꯨꯛ ꯃꯃꯧ ꯑꯣꯏꯅꯤ ꯍꯥꯏꯗꯅ ꯍꯟꯗꯣꯛꯎꯁꯤ꯫ ꯑꯩ ꯂꯩꯔꯤꯉꯩꯗ ꯑꯩꯒꯤ ꯅꯨꯄꯥ ꯀꯅꯥꯝꯇꯒꯤ ꯑꯣꯏꯕ ꯌꯥꯔꯣꯏ꯫ ꯑꯍꯥ, ꯑꯌꯣ, ꯅꯪꯕꯨ, ꯑꯩꯕꯨ ꯀꯂꯛ ꯆꯥꯎꯕꯤ ꯀꯥꯏꯅ꯫ ꯂꯣꯏꯔꯦ ꯑꯃꯨꯛꯇꯣꯏꯕ ꯂꯨꯍꯣꯡꯐꯝꯗꯨ ꯀꯨꯝꯍꯩ ꯑꯃ ꯊꯣꯛꯄꯗꯒꯤ ꯍꯦꯟꯈ꯭ꯔꯦ꯫ ꯇꯤꯜꯂꯝꯂꯤꯕ ꯃꯤꯁꯤꯡꯗꯨ ꯑꯉꯛꯄ ꯐꯥꯎꯗꯨꯅ ꯌꯦꯡꯗꯨꯅ ꯂꯩ꯫ ꯑꯃꯨꯛꯇ ꯑꯁꯨꯝꯅ ꯊꯣꯛꯇ꯭ꯔꯤ꯫ ꯊꯤꯜꯂꯝꯕ ꯂꯥꯡꯗ꯭ꯔꯦꯟꯁꯨ ꯊꯤꯟꯈꯤꯗ꯭ꯔꯦ, ꯏꯁꯩ ꯁꯛꯄꯤ ꯅꯨꯄꯤꯁꯤꯡꯁꯨ ꯏꯁꯩ ꯁꯛꯄ ꯂꯦꯞꯄꯤ꯫ ꯊꯥꯔꯤꯛ ꯊꯥꯅ, "ꯑꯗꯨꯗꯤ ꯅꯪ ꯍꯥꯏꯌꯨ, ꯅꯪ ꯅꯍꯥꯟꯈꯩ ꯃꯐꯝ ꯀꯗꯥꯏꯗ ꯂꯩꯔꯨꯒꯦ? ꯅꯪꯅ ꯑꯩꯒꯤ ꯂꯨꯍꯣꯡꯕ ꯊꯨꯒꯥꯏꯕꯒꯤ ꯅꯇꯤꯛ ꯅꯠꯇꯦ꯫ ꯅꯨꯄꯥꯁꯤꯅ ꯅꯪꯕꯨ ꯄꯥꯝꯗ꯭ꯔꯦ ꯍꯥꯏꯅ ꯂꯨꯍꯣꯡꯕꯁꯦ ꯑꯩꯒ ꯍꯣꯡꯗꯧꯔꯤꯕ꯫ ꯃꯊꯣꯡ ꯃꯔꯝ ꯈꯪꯗꯕꯤ, ꯌꯨꯝꯗ ꯍꯜꯂꯛꯇꯕꯤ, ꯁꯤꯈ꯭ꯔꯦ ꯂꯧꯈ꯭ꯔꯕꯤ ꯅꯪꯅ ꯑꯩꯒꯤ ꯂꯨꯍꯣꯡꯕꯁꯨ ꯊꯨꯒꯥꯏꯒꯦ ꯈꯜꯂꯤ꯫ ꯑꯩꯒꯤ ꯃꯥꯏꯗ ꯈꯨꯄꯥꯛꯅ ꯊꯥꯕꯒ ꯁꯥꯔꯤ꯫ ꯅꯪ ꯀꯩꯗꯧ ꯉꯝꯗꯣꯔꯤꯒꯦ? ꯁꯦ, ꯈꯨꯝꯃꯨ꯫ ꯈꯨꯝꯃꯨ ꯍꯥꯏꯁꯤ ꯅꯪꯉꯣꯟꯗ ꯅꯠꯇ꯭ꯔꯣ? ꯅꯅꯥꯗꯣ ꯇꯥꯗ꯭ꯔꯣ? ꯀꯤꯔꯤꯔꯣ? ꯍꯧꯖꯤꯛꯇꯤ ꯑꯁꯨꯛ ꯀꯨꯏꯕ ꯃꯇꯝꯁꯦ ꯅꯪ ꯀꯥꯏꯗ ꯂꯩꯔꯨꯒꯦ?" ꯍꯪꯂꯨꯕꯗ ꯄꯥꯎꯈꯨꯝ ꯄꯤꯔꯛꯂꯣꯏꯗ ꯃꯤꯗ ꯍꯟꯖꯤꯟ ꯍꯟꯖꯤꯟ ꯍꯪꯕꯤꯔꯒ ꯀ꯭ꯔꯤ ꯀꯥꯟꯅꯒꯅꯤ? ꯈꯨꯝꯈ꯭ꯔꯔꯣꯏ꯫ ꯀ꯭ꯔꯤꯁꯨ ꯈꯨꯝꯂꯔꯣꯏ꯫ ꯃꯔꯥꯜ ꯂꯩꯕ ꯃꯤꯅ ꯀꯤꯗꯅ ꯋꯥ ꯄꯣꯡꯅ ꯄꯣꯡꯅ ꯉꯥꯡꯕꯅꯤ, ꯑꯗꯨꯒ ꯃꯔꯥꯜ ꯀꯔꯤꯁꯨ ꯂꯩꯇꯕ ꯃꯤꯅ ꯇꯨꯃꯤꯟ ꯂꯩꯁꯤꯟꯈ꯭ꯔꯦ꯫ ꯅꯪꯅ ꯀꯅꯥ? ꯍꯥ? ꯑꯃꯨꯛ ꯁ꯭ꯋꯥꯏꯁꯤꯗ ꯑꯌꯦꯕ ꯁꯥꯔꯤꯁꯤꯅ ꯀꯩꯒꯤꯅꯣ? ꯅꯪ ꯀꯔꯤ ꯑꯣꯏꯔꯤꯒꯦ? ꯑꯩꯗꯤ ꯀꯔꯤꯁꯨ ꯑꯣꯏꯗꯦ ꯀꯣ꯫ ꯑꯗꯣꯝꯅ ꯀꯟꯅ ꯉꯥꯡꯕꯤꯒꯅꯨ꯫ ꯅꯥꯀꯣꯡ ꯄꯪꯒꯦ ꯇꯧꯕꯤꯌꯦ꯫ ꯇꯞꯅ ꯇꯞꯅ ꯉꯥꯡꯕꯤꯌꯨ꯫ ꯂꯂꯩꯃꯅ ꯍꯥꯏꯕ ꯉꯝꯗ ꯋꯥꯗꯨ ꯆꯤꯡꯃꯤ ꯅꯨꯄꯤꯗꯨꯅ ꯍꯥꯏꯔꯛꯏ꯫ ꯃꯤꯌꯥꯝ ꯄꯨꯝꯕ ꯊꯥꯔꯤꯛꯊꯥꯗ ꯃꯤꯠꯌꯦꯡ ꯊꯝꯃꯤ꯫ ꯊꯥꯔꯤꯛꯊꯥ ꯑꯗꯨꯝꯅ ꯍꯥꯏꯔꯛꯂꯕꯗ ꯄꯥꯈꯠꯅ ꯃꯃꯥꯏꯗꯨ ꯀꯣꯏꯂꯩ ꯂꯩ ꯂꯠ ꯂꯠ ꯇꯧꯗꯨꯅ, "ꯍꯦ, ꯅꯨꯄꯤ, ꯅꯪꯅ ꯍꯥꯏꯗꯨ ꯀꯩꯅꯣ? ꯍꯥ? ꯈꯪꯗꯤ ꯈꯪꯗꯅ ꯀꯔꯤꯒꯤ ꯅꯆꯤꯟ ꯊꯤꯔꯤꯅꯣ? ꯃꯌꯥꯝ, ꯅꯨꯄꯤꯁꯤꯅ ꯍꯥꯏꯔꯤꯕꯁꯦ ꯃꯆꯤꯟ ꯊꯤꯔꯤꯅꯤ꯫ ꯑꯩꯅꯕꯨ ꯀꯃꯥꯏꯅ ꯑꯁꯨꯝꯅ ꯇꯧꯔꯝꯗꯣꯏꯅꯣ? ꯑꯩꯕꯨ ꯊꯥꯖꯕꯤꯌꯣ꯫" ꯊꯧꯖꯥꯜ ꯊꯥꯔꯤꯛꯊꯥꯗ ꯈꯨꯄꯥꯛꯅ ꯊꯥꯏ꯫ ꯑꯗꯨꯛ ꯅꯕꯨꯛꯆꯦꯜ ꯄꯤꯛꯄ, ꯑꯗꯨꯛ ꯂꯨꯅ ꯇꯤꯟꯅꯔꯒ ꯑꯗꯨꯛ ꯍꯪꯒꯣꯏꯕ ꯂꯝꯆꯠ꯫ ꯑꯗꯨꯒ ꯇꯨꯃꯤꯟ ꯂꯩꯁꯤꯕ꯫ ꯃꯨꯊꯤ! ꯃꯨꯊꯤ! ꯃꯨꯊꯤ ꯃꯃꯥꯏꯗꯣ ꯉꯥꯡꯁꯪ ꯉꯥꯡꯉꯤ꯫ ꯃꯨꯊꯤꯔꯣꯝꯗ ꯑꯣꯟꯁꯤꯟꯗꯨꯅ, "ꯅꯪꯕꯨ ꯑꯩꯒꯤ ꯃꯔꯨꯞ ꯑꯗꯨꯛ ꯄꯤꯛꯂꯤꯀꯥꯟꯗꯒꯤ ꯂꯣꯏꯅꯔꯒ ꯅꯪꯕꯨ ꯑꯩꯅ ꯑꯩꯒꯤ ꯑꯁꯦꯡꯕ ꯃꯔꯨꯞꯅꯤ ꯈꯜꯂꯨꯕ ꯄꯨꯝꯅꯃꯛ ꯅꯝꯊꯥꯛ ꯑꯣꯏꯔꯝꯃꯦ꯫ ꯏꯇꯥꯎ, ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯑꯩ ꯏꯇꯥꯎꯕꯨꯗꯤ ꯌꯥꯝ ꯅꯨꯡꯁꯤ, ꯑꯗꯨꯕꯨ ꯂꯂꯩꯃꯕꯨ ꯑꯩꯅ ꯈꯣꯏꯗꯥꯔꯨꯔꯦ꯫ ꯁꯤ ꯏꯇꯥꯎ, ꯑꯩꯕꯨ ꯑꯃꯨꯛꯇ ꯉꯥꯛꯄꯤꯌꯨ꯫ ꯅꯪꯕꯨ ꯑꯩꯒꯤ ꯃꯔꯨꯞ, ꯃꯔꯨꯞꯅ ꯃꯔꯨꯞ ꯍꯥꯠꯄ, ꯅꯣꯏꯒꯨꯝꯕ ꯉꯥꯛꯇ ꯂꯩꯔꯕꯗꯤ ꯃꯔꯨꯞꯀꯤ ꯋꯥꯍꯟꯊꯣꯛ ꯀꯔꯤꯅꯣ? ꯃꯔꯨꯞ ꯑꯃꯒꯤꯗꯃꯛꯇ ꯃꯔꯨꯞ ꯑꯃꯅ ꯊꯋꯥꯏ ꯊꯥꯔꯤꯕꯅꯤ꯫ ꯅꯣꯏꯒꯨꯝꯕ ꯉꯥꯛꯇ ꯑꯣꯏꯔꯕꯗꯤ ꯃꯔꯨꯞꯀꯤ ꯅꯨꯡꯁꯤꯕꯁꯦ ꯂꯩꯔꯝꯈꯤꯗ꯭ꯔꯣ? ꯅꯪꯕꯨ ꯑꯩꯒꯤ ꯃꯔꯨꯞꯂꯣ? ꯅꯣꯏꯒꯨꯝꯕ ꯀꯌꯥ ꯂꯩꯕꯅ ꯃꯔꯨꯞꯀꯤ ꯋꯥꯍꯟꯊꯣꯛ ꯂꯩꯇ꯭ꯔꯦ꯫" ꯂꯂꯩꯃꯅ, "ꯏꯕꯨꯡ, ꯑꯩ ꯆꯠꯂꯒꯦ꯫ ꯀꯥꯟꯅꯗ꯭ꯔꯕ ꯂꯩꯔꯥꯡ, ꯂꯥꯏꯗ ꯀꯠꯄ ꯌꯥꯔꯔꯣꯏꯗꯕꯤ ꯂꯩꯔꯥꯡ ꯑꯩꯁꯦ ꯁꯥꯠꯂꯨꯕꯒꯤ ꯀꯥꯟꯅꯗ꯭ꯔꯕꯤꯅꯤ꯫ ꯑꯩ ꯉꯁꯤꯗꯤ ꯅꯣꯏꯕꯨ ꯊꯥꯗꯣꯛꯇꯨꯅ ꯆꯠꯂꯒꯦ꯫ ꯏꯇꯥ ꯊꯥꯔꯤꯛꯊꯥ, ꯅꯪꯅ ꯑꯩꯕꯨ ꯃꯔꯨꯞꯅꯤ ꯈꯟꯕ ꯉꯝꯗ꯭ꯔꯕꯁꯨ, ꯑꯩꯅ ꯅꯪꯕꯨꯗꯤ ꯑꯁꯦꯡꯕ ꯃꯔꯨꯞꯅꯤ ꯍꯥꯏꯅ ꯈꯜꯂꯤ꯫ ꯑꯩ ꯅꯪꯕꯨꯗꯤ ꯋꯥꯔꯧꯏ꯫ ꯅꯪꯅ ꯌꯥꯝ ꯄꯥꯝꯖꯕ ꯇꯥ ꯊꯧꯖꯥꯜꯁꯦ ꯅꯐꯝꯗ ꯑꯩ ꯁꯤꯟꯅꯔꯝꯂꯒꯦ꯫ ꯆꯤꯡꯒꯤ ꯏꯃꯥ, ꯆꯠꯂꯁꯤ꯫ ꯃꯐꯝꯁꯤꯗ ꯑꯩ ꯂꯩꯅꯤꯡꯗ꯭ꯔꯦ꯫ ꯏꯇꯥ, ꯑꯩ ꯂꯥꯟꯈ꯭ꯔꯦ꯫ ꯉꯥꯏꯍꯥꯛꯀꯤ ꯀꯂꯛꯅ ꯌꯧꯔꯨꯕꯗ ꯑꯩꯅ ꯏꯇꯥꯗ ꯈꯜꯂꯣꯏꯗꯕ, ꯊꯣꯛꯍꯟꯅꯤꯡꯗꯕ ꯊꯧꯗꯣꯛ ꯀꯌꯥ ꯑꯃ ꯊꯣꯛꯍꯟꯈ꯭ꯔꯦ꯫ ꯏꯇꯥ, ꯅꯪ ꯑꯩꯕꯨ ꯉꯥꯛꯄꯤꯕ ꯉꯝꯂꯔꯣꯏꯗ꯭ꯔꯥ, ꯏꯇꯥ?" ꯊꯧꯖꯥꯜꯅ ꯂꯂꯩꯃꯒꯤ ꯈꯨꯗꯥꯡ ꯇꯥꯞ ꯄꯥꯏ꯫ "ꯀꯩꯒꯤ ꯆꯠꯇꯣꯏꯅꯣ? ꯀꯅꯥꯅ ꯅꯪꯕꯨ ꯏꯟꯊꯣꯛꯀꯦ? ꯂꯥꯏꯗ ꯀꯠꯄ ꯀꯅꯥꯅ ꯌꯥꯗꯦ ꯍꯥꯏꯔꯤꯕ? ꯅꯪꯕꯨ ꯀꯅꯥꯅ ꯃꯒꯨꯟ ꯌꯥꯎꯗ꯭ꯔꯕꯤ ꯂꯩꯔꯥꯡꯅꯤ ꯍꯥꯏꯔꯤꯕꯅꯣ? ꯌꯦꯛꯅꯕ ꯀꯌꯥꯕꯨ ꯉꯥꯛꯊꯣꯛꯀꯅꯤ꯫ ꯅꯪꯒꯤ ꯄꯨꯟꯁꯤꯕꯨ ꯃꯥꯡꯍꯟꯒꯦ ꯈꯜꯂꯤ ꯃꯣꯏꯁꯨ ꯅꯣꯡꯃꯗꯤ꯫ ꯂꯥꯛꯑꯣ, ꯑꯩꯒꯤ ꯊꯃꯣꯏꯒꯤ ꯂꯩꯀꯣꯜꯗ ꯅꯅꯤꯡꯇꯝ ꯁꯥꯠꯂꯨ ꯂꯥꯛꯑꯣ꯫" ꯑꯁꯨꯝꯅ ꯂꯂꯩꯃꯕꯨ ꯊꯧꯖꯥꯜꯅ ꯂꯧꯈꯤ꯫ ꯃꯤꯒꯤ ꯐꯠꯇꯅꯕ ꯇꯧꯔꯨꯕ ꯅꯨꯄꯥ ꯄꯥꯝꯂꯨꯕꯤ ꯊꯥꯔꯤꯛꯊꯥ ꯏꯀꯥꯏ ꯐꯤꯔꯨꯛ ꯈꯨꯝꯈꯤ꯫ ꯃꯤꯌꯥꯝꯒꯤ ꯉꯥꯡꯅꯐꯝ ꯑꯣꯏꯈꯤ꯫ ꯃꯔꯨꯞꯅ ꯃꯔꯨꯞ ꯍꯥꯠꯄꯤꯅꯤ ꯍꯥꯏꯗꯨꯅ ꯏꯀꯥꯏꯕꯅ ꯃꯄꯥꯟ ꯊꯣꯛꯄ ꯉꯝꯈꯤꯗꯦ꯫ ꯃꯨꯊꯤ ꯃꯥꯁꯨ ꯃꯤꯌꯥꯝꯅ ꯐꯨꯔꯝꯃꯤ꯫ ꯐꯠꯇꯕ ꯇꯧꯗꯕ ꯃꯤꯗꯤ ꯃꯃꯩꯊꯪꯗ ꯅꯨꯡꯉꯥꯏꯅ ꯂꯩꯈꯤ꯫ ꯐꯠꯇꯕ ꯇꯧꯕ ꯃꯤꯗꯤ ꯆꯦꯟꯐꯝ ꯂꯩꯇꯦ, ꯃꯃꯩꯗ ꯑꯋꯥꯕ ꯇꯥꯏ꯫ ꯊꯥꯔꯤꯛꯊꯥꯒꯨꯝꯕꯤ ꯃꯔꯨꯞ ꯑꯣꯏꯔꯗꯤ ꯉꯁꯤ ꯂꯩꯔꯤꯕ ꯃꯔꯨꯞꯀꯤ ꯅꯨꯡꯁꯤ ꯏꯆꯦꯜ ꯑꯁꯤ ꯂꯩꯔꯝꯗꯕꯁꯨ ꯌꯥꯏ꯫ ꯀꯂꯛ ꯆꯥꯎꯕꯤ ꯊꯥꯔꯤꯛꯊꯥ ꯏꯀꯥꯏ ꯐꯤꯔꯨꯛ ꯈꯨꯝꯈꯤ꯫ ꯆꯪꯖꯐꯝ ꯂꯧꯗꯨꯅ ꯂꯩꯕ ꯃꯥꯗꯣ ꯆꯪꯖꯐꯝ ꯄꯤꯕꯤꯈꯤꯗ꯭ꯔꯦ꯫